ꯅꯨꯡꯁꯤꯕꯤꯗꯨꯅ ꯃꯅꯤꯄꯨꯔꯤ ꯏꯟꯇꯔꯇꯦꯟꯃꯦꯟ ꯆꯦꯅꯦꯜꯕꯨ ꯁꯕꯁꯀ꯭ꯔꯥꯏꯕ ꯑꯃꯁꯨꯡ ꯂꯥꯏꯛ ꯇꯧꯕꯤꯔꯝꯃꯨ꯫ ꯆꯦꯅꯦꯜ ꯑꯁꯤꯒꯤ ꯃꯥꯏꯀꯩꯗꯒꯤ ꯃꯌꯥꯝꯕꯨ ꯇꯔꯥꯝꯅ ꯑꯣꯛꯆꯔꯤ꯫ ꯉꯁꯤꯁꯨ ꯃꯍꯧꯁꯥꯒꯨꯝꯕꯒꯤ ꯅꯨꯡꯁꯤꯖꯔꯕ ꯁꯕꯁꯀ꯭ꯔꯥꯏꯕꯔꯁꯤꯡꯅ ꯊꯥꯕꯤꯔꯛꯄ ꯃꯅꯤꯄꯨꯔꯤ ꯍꯣꯔꯔ ꯁ꯭ꯇꯣꯔꯤ ꯑꯅꯧꯕ ꯑꯃꯕꯨ ꯃꯌꯥꯝꯒꯤꯗꯃꯛꯇ ꯄꯨꯗꯨꯅ ꯂꯥꯛꯆꯔꯤ꯫ ꯋꯥꯔꯤ ꯑꯁꯤꯕꯨ ꯂꯥꯟꯊꯣꯛꯆꯔꯛꯄ ꯃꯇꯝꯗ ꯁꯣꯏꯈꯤ ꯂꯥꯟꯈꯤꯕ ꯌꯥꯎꯔꯕꯁꯨ ꯃꯌꯥꯝꯅ ꯉꯥꯛꯄꯤꯅꯕ ꯍꯥꯏꯖꯔꯤ꯫ ꯐꯔꯦ ꯑꯗꯨꯗꯤ ꯃꯌꯥꯝ ꯋꯥꯔꯤꯁꯤ ꯍꯧꯅꯕ ꯇꯧꯖꯔꯒꯦ꯫ ꯑꯩꯒꯤ ꯃꯤꯡꯁꯤ ꯄꯨꯔꯦꯟ ꯀꯧꯖꯩ꯫ ꯏꯃꯥ ꯕꯕꯥꯒ ꯏꯄꯨꯒ ꯑꯩꯈꯣꯏ ꯃꯔꯤꯈꯛ ꯌꯨꯝ ꯑꯁꯤꯗ ꯂꯩꯖꯕꯅꯤ꯫ ꯑꯩꯈꯣꯏꯒꯤ ꯏꯪꯈꯣꯜꯁꯤ ꯆꯥꯎꯕꯅ ꯃꯔꯝ ꯑꯣꯏꯗꯨꯅ ꯕꯕꯥꯅꯁꯨ ꯊꯪꯅꯕ ꯏꯪꯈꯣꯜ ꯑꯁꯤ ꯌꯣꯟꯊꯣꯛꯈ꯭ꯔꯁꯤ ꯍꯥꯏꯅꯔꯝꯃꯤ꯫ ꯕꯕꯥꯅ ꯍꯥꯏꯔꯤꯕꯗꯨ ꯄꯨꯄꯨꯅꯗꯤ ꯌꯥꯔꯝꯗꯦ꯫ ꯅꯣꯡꯃ ꯕꯕꯥꯅ ꯄꯨꯄꯨꯒꯤ ꯃꯅꯥꯛꯇ ꯆꯪꯗꯨꯅ ꯁꯨꯝꯅ ꯍꯥꯏ, "ꯄꯥꯕꯨꯡ, ꯋꯥ ꯑꯃꯇ ꯇꯥꯟꯅꯁꯤ ꯑꯩꯒ." ꯕꯕꯥꯅ ꯑꯗꯨꯝꯅ ꯍꯥꯏꯔꯛꯑꯕꯗ ꯄꯨꯄꯨꯅꯁꯨ ꯁꯨꯝꯅ ꯈꯨꯝꯃꯛꯏ, "ꯀꯩꯅꯣ ꯍꯥꯏꯌꯨꯅꯦ ꯅꯪꯅ ꯍꯥꯏꯅꯤꯡꯉꯤꯗꯣ ꯑꯩꯉꯣꯟꯗ?" ꯕꯕꯥꯅꯁꯨ, "ꯕꯥꯖꯤ, ꯑꯩꯈꯣꯏꯒꯤ ꯌꯨꯝ ꯑꯁꯤ ꯃꯤ ꯌꯥꯝꯕꯁꯨ ꯅꯠꯇꯦ, ꯏꯪꯈꯣꯜꯅꯒ ꯌꯥꯝꯅ ꯆꯥꯎꯔꯤꯕ, ꯑꯩꯈꯣꯏ ꯈꯛꯇꯃꯛ ꯂꯩꯕꯁꯤ ꯏꯆꯤꯛ ꯍꯦꯛ ꯆꯤꯛꯏ." ꯕꯕꯥꯒꯤ ꯋꯥꯗꯨꯗ ꯄꯨꯄꯨꯅꯁꯨ, "ꯍꯩ, ꯏꯪꯈꯣꯜ ꯆꯥꯎꯕ ꯍꯥꯏꯔꯤꯁꯦ ꯀꯥꯟꯅꯔꯤꯅꯤ, ꯃꯤ ꯂꯥꯛꯇꯨꯅ ꯂꯩꯍꯟꯕ ꯍꯥꯏꯔꯤꯕꯁꯦ ꯑꯩꯗꯤ ꯄꯥꯝꯗꯦ." ꯕꯕꯥꯅꯁꯨ ꯄꯨꯄꯨꯗ ꯑꯃꯨꯛ ꯁꯨꯝꯅ ꯍꯥꯏ, "ꯀꯩꯗꯧꯗꯣꯏꯅꯣ ꯏꯪꯈꯣꯜ ꯑꯁꯨꯛ ꯌꯥꯝꯅ ꯆꯥꯎꯕꯁꯤ ꯊꯝꯂꯒ? ꯏꯆꯥꯁꯨ ꯑꯃꯈꯛꯇꯅꯤ, ꯃꯥ ꯍꯌꯦꯡꯋꯥꯏ ꯃꯇꯣꯝꯗ ꯁꯤꯗ ꯂꯩꯍꯧꯕꯗ ꯑꯗꯨꯝ ꯂꯦꯝ ꯄꯥꯅ ꯀꯣꯟꯅꯔꯅꯤ. ꯄꯨꯄꯨꯅꯁꯨ ꯅꯈꯣꯏ ꯑꯅꯤ ꯑꯉꯥꯡ ꯌꯥꯝꯅ ꯑꯣꯏꯔꯤ, ꯍꯌꯦꯡ ꯀꯣꯟꯅ ꯑꯉꯥꯡ ꯑꯃꯨꯛ ꯃꯈꯥ ꯇꯥꯔꯛꯄ ꯌꯥꯅ ꯂꯩꯔꯤ. ꯏꯁꯣꯔꯒꯤ ꯅꯣꯡꯗꯝꯕꯨ ꯀꯅꯥꯅ ꯇꯝꯕ ꯉꯝꯕꯒꯦ? ꯅꯣꯏꯅ ꯌꯣꯟꯒꯦꯗꯤ ꯌꯣꯜꯂꯣ, ꯑꯗꯨꯕꯨ ꯃꯤ ꯂꯩꯍꯟꯕ ꯍꯥꯏꯔꯤꯕꯁꯤ ꯏꯄꯥꯗꯤ ꯄꯥꯝꯗꯦ. ꯍꯌꯦꯡꯋꯥꯏ ꯀꯣꯟꯅ ꯊꯪꯗ ꯐꯠꯇ ꯅꯨꯡꯗ ꯊꯣꯔꯛꯑꯒꯗꯤ ꯑꯩꯗꯤ ꯌꯥꯔꯣꯏꯗꯕꯅꯤꯀꯣ. ꯑꯩꯗꯤ ꯍꯥꯟꯅ ꯍꯥꯏꯍꯧꯔꯤꯕꯁꯤꯅꯤ." ꯃꯇꯝꯗꯣ ꯑꯩꯅ ꯆꯍꯤ 10 ꯍꯥꯏꯔꯛꯄ ꯃꯇꯝꯅꯤ꯫ ꯕꯕꯥꯒ ꯏꯃꯥꯒꯁꯨ ꯅꯍꯥ ꯌꯥꯝꯅ ꯑꯣꯏꯔꯤ꯫ ꯆꯍꯤ 10 ꯏꯃꯥꯁꯤ ꯃꯈꯥ ꯇꯥꯅ ꯑꯉꯥꯡ ꯑꯃꯠꯇ ꯌꯥꯎꯔꯝꯗꯦ꯫ ꯅꯣꯡꯃꯗꯤ ꯑꯩꯁꯨ ꯏꯃꯥꯒꯤ ꯃꯅꯥꯛꯇ ꯆꯪꯉꯛꯇꯨꯅ ꯁꯨꯝꯅ ꯍꯥꯏ, "ꯏꯃꯥ, ꯃꯤꯒꯤꯗꯤ ꯃꯆꯤꯟ ꯃꯅꯥꯎ 2 ꯉꯥꯛꯇ ꯁꯨꯏ, ꯑꯩꯒꯤꯗꯤ ꯑꯩ ꯏꯇꯣꯝꯗꯅꯤ, ꯑꯗꯨꯅ ꯑꯩꯒꯤꯁꯨ ꯏꯆꯤꯜ ꯏꯅꯥꯎ 2 ꯁꯨꯕ ꯄꯥꯝꯃꯤ." ꯏꯃꯥꯅꯁꯨ ꯅꯣꯛꯇꯨꯅ ꯑꯃꯨꯛ ꯁꯨꯝꯅ ꯍꯥꯏꯔꯛꯏ, "ꯅꯪꯒꯤꯁꯨ ꯅꯆꯟꯅꯨꯄꯤ ꯅꯠꯇ꯭ꯔꯒ ꯅꯅꯥꯎ ꯅꯨꯄꯥ ꯑꯃꯗꯤ ꯁꯣꯏꯗꯅ ꯐꯪꯈꯤꯗꯣꯏꯅꯤ." ꯏꯃꯥꯒꯤ ꯋꯥꯗꯨꯗ ꯑꯩꯁꯨ ꯌꯥꯝꯅ ꯍꯔꯥꯎꯔꯝꯃꯤ꯫ ꯑꯁꯨꯝꯅ ꯏꯃꯥꯒ ꯑꯩꯒꯁꯨ ꯋꯥꯔꯤ ꯁꯥꯗꯨꯅ ꯂꯩ꯫ ꯇꯟꯖꯥꯗꯨꯗ ꯕꯕꯥꯅ ꯃꯤ 2 ꯈꯛ ꯄꯨꯗꯨꯅ ꯆꯪꯉꯛꯑꯝꯃꯤ꯫ ꯏꯃꯥꯅꯁꯨ ꯃꯗꯨ ꯎꯕꯗ ꯕꯕꯥꯗ ꯁꯨꯝꯅ ꯍꯪꯉꯤ, "ꯀꯩꯅꯣ ꯅꯪꯅ ꯇꯧꯔꯤꯁꯤꯅ? ꯀꯅꯥ ꯀꯅꯥꯅꯣ ꯃꯣꯏꯕꯨ ꯀꯩꯗꯧꯕ ꯂꯥꯛꯄꯅꯣ?" ꯕꯕꯥꯅꯁꯨ, "ꯑꯩꯒꯤ ꯏꯪꯈꯣꯜ ꯃꯆꯦꯠ ꯈꯔ ꯌꯣꯟꯊꯣꯛꯀꯦ ꯇꯧꯕꯅꯤ, ꯃꯁꯤ ꯃꯣꯏꯅ ꯂꯧꯒꯦ ꯍꯥꯏꯗꯅ ꯌꯦꯡꯍꯟꯕ ꯂꯥꯛꯏꯕꯅꯤ." ꯏꯃꯥꯅꯁꯨ ꯑꯃꯨꯛ, "ꯕꯥꯖꯤꯒꯤ ꯑꯌꯥꯕꯕꯨ ꯌꯥꯎꯔꯕꯣ? ꯍꯌꯦꯡ ꯕꯥꯖꯤꯅ ꯀꯣꯟꯅ ꯈꯪꯂꯒ ꯁꯣꯏꯗꯅ ꯋꯥ ꯊꯣꯛꯀꯅꯤ." ꯕꯕꯥꯅꯁꯨ ꯏꯃꯥꯒꯤ ꯋꯥꯗꯨꯗ, "ꯇꯥꯅꯤꯡꯗꯦ, ꯅꯪ ꯆꯪꯈ꯭ꯔꯣ, ꯃꯤ ꯂꯥꯛꯏꯁꯦ ꯆꯥꯒ ꯂꯣꯜꯂꯨꯆꯣ." ꯏꯃꯥꯁꯨ ꯑꯃꯨꯛ ꯆꯥꯛꯈꯨꯝꯗ ꯆꯪꯉꯛꯇꯨꯅ ꯆꯥ ꯂꯣꯜꯂꯝꯃꯤ꯫ ꯇꯟꯖꯥ ꯑꯗꯨꯗ ꯄꯨꯄꯨꯁꯨ ꯆꯪꯉꯛꯇꯨꯅ ꯏꯃꯥꯗ, "ꯏꯕꯦꯝꯃ, ꯀꯅꯥꯅꯣ ꯂꯥꯛꯏꯁꯦ ꯃꯄꯥꯟꯗ ꯂꯥꯡꯉꯤꯁꯤꯅ?" ꯏꯃꯥꯅꯁꯨ, "ꯕꯥꯖꯤ, ꯅꯆꯥꯅꯨꯄꯥꯅ ꯏꯪꯈꯣꯜ ꯌꯣꯟꯅꯤ ꯍꯥꯏꯗꯅ ꯃꯤ ꯄꯨꯗꯨꯅ ꯂꯥꯛꯏ, ꯑꯗꯨꯒꯤꯅꯤ ꯂꯥꯡꯉꯤꯁꯤ." ꯏꯃꯥꯒꯤ ꯋꯥꯗꯨꯗ ꯄꯨꯄꯨꯅꯁꯨ ꯁꯥꯎꯅ ꯁꯨꯝꯅ ꯍꯥꯏꯔꯛꯏ, "ꯇꯧꯔꯁꯅꯨ, ꯃꯥꯒꯤ ꯑꯄꯥꯝꯕꯗꯣ ꯍꯌꯦꯡ ꯐꯠꯇ ꯅꯨꯡꯗ ꯊꯣꯔꯛꯑꯒꯗꯤ ꯃꯥꯒꯤ ꯗꯥꯏꯇ ꯑꯣꯏꯖꯅꯤ." ꯏꯃꯥꯅꯁꯨ ꯑꯃꯨꯛ, "ꯑꯩꯗꯤ ꯈꯪꯗꯦ ꯕꯥꯖꯤ, ꯃꯥꯅ ꯇꯧꯔꯤꯁꯤ ꯑꯩꯅꯁꯨ ꯊꯤꯡꯕꯅꯤ, ꯑꯗꯨ ꯌꯥꯕ ꯀꯧꯕ ꯂꯩꯇꯦ." ꯄꯨꯄꯨꯁꯨ ꯕꯕꯥꯅ ꯏꯪꯈꯣꯜ ꯌꯣꯜꯂꯅꯤ ꯍꯥꯏꯕꯗꯨꯗ ꯊꯋꯥꯏ ꯅꯨꯡꯉꯥꯏꯇꯅ ꯇꯨꯃꯤꯟꯅ ꯆꯪꯈꯤ꯫ ꯏꯃꯥꯅꯁꯨ ꯆꯥ ꯄꯨꯊꯣꯛꯇꯨꯅ ꯂꯥꯛꯏꯕ ꯃꯤꯁꯤꯡꯗꯨꯗ ꯆꯥꯗꯨ ꯄꯤꯔꯝꯃꯤ꯫ ꯑꯗꯨꯒ ꯃꯣꯏꯗꯁꯨ ꯁꯨꯝꯅ ꯍꯥꯏ, "ꯁꯤꯗ ꯂꯩꯃꯤꯟꯅꯔꯒꯗꯤ ꯅꯨꯡꯁꯤ ꯆꯥꯟꯅꯅ ꯂꯩꯁꯤꯀꯣ. ꯑꯩꯈꯣꯏꯁꯨ ꯁꯤꯗ ꯑꯩꯈꯣꯏꯇꯃꯛ ꯂꯩꯕꯗꯨ ꯏꯆꯤꯛ ꯍꯦꯛ ꯆꯤꯛꯏ ꯍꯥꯏꯗꯅ ꯏꯪꯈꯣꯜꯁꯤ ꯌꯣꯟꯕꯅꯤ." ꯃꯇꯩ ꯃꯅꯥꯎꯗꯨ ꯅꯣꯛꯇꯨꯅ ꯁꯨꯝꯅ ꯈꯨꯝꯃꯛꯏ, "ꯍꯣꯏ ꯍꯣꯏ, ꯑꯩꯈꯣꯏꯁꯨ ꯅꯨꯡꯁꯤ ꯆꯥꯟꯅꯅ ꯂꯩꯕꯗꯨ ꯄꯥꯝꯃꯤ. ꯑꯩꯈꯣꯏꯒꯤꯁꯨ ꯏꯕꯥꯅꯤ ꯈꯛꯇꯅꯤ ꯂꯩꯗꯣꯏꯁꯤ, ꯑꯉꯥꯡꯒ ꯌꯥꯎꯖꯗꯦ ꯍꯧꯖꯤꯛ ꯐꯥꯎꯕ." ꯃꯣꯏꯒꯤ ꯋꯥꯗꯨꯗ ꯏꯃꯥꯅꯁꯨ ꯅꯨꯡꯉꯥꯏꯇꯅ ꯑꯃꯨꯛ ꯁꯨꯝꯅ ꯈꯨꯝꯃꯤ, "ꯀꯩꯅꯣꯅꯦ ꯍꯥꯏꯁꯤꯕꯨ, ꯌꯨꯝ ꯄꯥꯟꯕꯕꯨ ꯀꯌꯥꯝ ꯀꯨꯏꯔꯒꯦ?" ꯏꯃꯥꯅ ꯑꯗꯨꯝꯅ ꯍꯪꯉꯨꯕꯗꯨꯗ ꯃꯣꯏꯁꯨ ꯅꯨꯡꯉꯥꯏꯇꯅ ꯈꯨꯝꯃꯛꯏ, "ꯆꯍꯤ 3 ꯍꯦꯜꯂꯛꯑꯕꯅꯤ, ꯌꯦꯡꯕ ꯌꯥꯕ ꯌꯦꯡꯉꯤ, ꯎꯄꯥꯏ ꯑꯃꯠꯇ ꯂꯩꯇꯦ." ꯑꯁꯨꯝꯅ ꯋꯥꯔꯤ ꯋꯥꯇꯥꯏ ꯇꯧꯗꯨꯅ ꯏꯪꯈꯣꯜ ꯑꯁꯤ ꯃꯣꯏꯅ ꯂꯧꯕꯗ ꯌꯥꯅꯔꯝꯃꯤ꯫ ꯃꯇꯝ ꯈꯔ ꯂꯩꯔꯒ ꯃꯣꯏꯅ ꯂꯩꯅꯕ ꯌꯨꯝ ꯃꯆꯥ ꯑꯃ ꯐꯛꯂꯣꯡꯅ ꯈꯥꯖꯤꯟꯗꯨꯅ ꯁꯦꯝꯂꯛꯑꯝꯃꯤ꯫ ꯅꯣꯡꯃꯗꯤ ꯏꯃꯥꯁꯤ ꯃꯁꯥ ꯉꯝꯗꯦ ꯍꯥꯏꯗꯅ ꯕꯕꯥꯗ ꯍꯥꯏꯔꯝꯃꯤ꯫ ꯕꯕꯥꯅꯁꯨ ꯄꯥꯈꯠꯇꯨꯅ ꯍꯣꯁꯄꯤꯇꯥꯜꯗ ꯆꯠꯁꯤꯔꯣ? ꯄꯨꯄꯨꯅꯁꯨ ꯕꯕꯥꯗ ꯑꯣꯟꯁꯤꯟꯗꯨꯅ, "ꯏꯕꯨꯡꯉꯣ, ꯍꯧꯖꯤꯛ ꯍꯪꯕꯒꯤ ꯃꯇꯝ ꯅꯠꯇꯦ, ꯆꯠꯂꯣ, ꯊꯨꯅ ꯍꯣꯁꯄꯤꯇꯥꯜꯗ ꯄꯨꯔꯨꯆꯣ." ꯃꯗꯨꯗ ꯕꯕꯥꯅꯁꯨ ꯍꯣꯏ ꯍꯥꯏꯗꯨꯅ ꯊꯨꯅ ꯂꯣꯏꯁꯤꯟꯗꯨꯅ ꯏꯃꯥꯒ ꯍꯣꯁꯄꯤꯇꯥꯜꯗ ꯆꯠꯃꯤꯟꯅꯈꯤ꯫ ꯏꯃꯥꯒ ꯕꯕꯥꯒꯁꯤ ꯅꯨꯡꯊꯤꯟꯒꯤ ꯃꯇꯝꯗ ꯑꯃꯨꯛ ꯌꯥꯝꯅ ꯍꯔꯥꯎꯅ ꯍꯟꯃꯤꯟꯅꯔꯛꯏ꯫ ꯄꯨꯄꯨꯅꯁꯨ ꯃꯗꯨ ꯎꯕꯗ, "ꯀꯩꯅꯣ ꯃꯁꯥ ꯅꯨꯡꯉꯥꯏꯇꯦ ꯍꯥꯏꯗꯅ ꯆꯠꯈ꯭ꯔꯒ ꯅꯈꯣꯏ ꯑꯅꯤꯗꯨ ꯌꯥꯝꯅ ꯍꯔꯥꯎꯅ ꯍꯜꯂꯛꯏꯁꯤꯅ? ꯗꯣꯛꯇꯔ ꯌꯦꯡꯉꯨꯕꯗ ꯀꯔꯤ ꯍꯥꯏꯔꯛꯑꯒꯦ?" ꯕꯕꯥꯅꯁꯨ ꯅꯣꯛꯇꯨꯅ ꯌꯥꯝꯅ ꯊꯥꯖꯗꯅ ꯁꯨꯝꯅ ꯍꯥꯏꯔꯛꯏ, "ꯕꯥꯖꯤ, ꯑꯉꯥꯡ ꯑꯃꯁꯨ ꯑꯃꯨꯛ ꯃꯈꯥ ꯇꯥꯗꯣꯔꯦ, ꯑꯗꯨꯒꯤꯅꯤ ꯃꯥꯅ ꯃꯁꯥ ꯅꯨꯡꯉꯥꯏꯇꯦ ꯍꯥꯏꯔꯤꯁꯤ." ꯋꯥꯗꯨ ꯇꯥꯕꯗ ꯄꯨꯄꯨꯒ ꯑꯩꯒꯁꯨ ꯌꯥꯝꯅ ꯍꯔꯥꯎꯔꯝꯃꯤ꯫ ꯃꯗꯨꯗ ꯄꯨꯄꯨꯅ ꯑꯃꯨꯛꯀꯁꯨ ꯕꯕꯥꯒ ꯏꯃꯥꯒꯗ, "ꯑꯗꯨꯅꯤ ꯑꯩꯅ ꯍꯥꯏꯕꯗꯣ, ꯑꯉꯥꯡ ꯑꯃꯨꯛ ꯃꯈꯥ ꯇꯥꯔꯛꯄ ꯌꯥꯅ ꯂꯩꯔꯤ ꯍꯥꯏꯔꯤꯗꯨꯅꯤ." ꯕꯕꯥꯅꯁꯨ, "ꯍꯣꯏ ꯕꯥꯖꯤ, ꯍꯧꯖꯤꯛꯇꯤ ꯑꯉꯥꯡ 2 ꯁꯨꯔꯅꯤ, ꯄꯨꯔꯦꯟꯁꯨ ꯃꯊꯟꯇ ꯂꯩꯕꯁꯤ ꯇꯜꯂꯕꯅꯤ." ꯅꯨꯃꯤꯠꯇꯨꯃꯗꯤ ꯑꯩꯈꯣꯏ ꯏꯃꯨꯡꯁꯤ ꯌꯥꯝꯅ ꯍꯔꯥꯎꯔꯝꯃꯤ꯫ ꯕꯕꯥꯅ ꯉꯥ ꯊꯣꯡꯗꯨꯅ ꯑꯩꯈꯣꯏꯁꯦ ꯄꯨꯟꯅ ꯍꯔꯥꯎꯅ ꯆꯥꯃꯤꯟꯅꯩ꯫
Matamna sum hokibana imagisi tha mangamukti hairami. Numitoi sum mangona phamduna sanaduna lei. Numitoma akhoi inkol lokiba matei banawani du laktuna baba ima bu leikibra haiduna hangai. Maduda baba sutaraduna mapanda thorami. Baba thorapu ubada nupaduna sumna hangai. Tada khoi ngasidagi hongjela ani. Ngasidagi disida leirani. Si haige haiduna sum pautamgi lakpani. Tanjaduda ima su thoraktuna noi ngasidagi hongjelani haiba. Fare adudi. Adumna tauringai anauba hongi iba nupidu. Aduna su imagi mabuktuda muna yengduna lei. Aduga sumna hairi. Kaino isigi sibu mok angang mitamba malida. Imana su adumna hangakpaduda noktuna sumna hai. Hoi akhoi thajarudrabani. Sahi taragi matungdani oiribasi. Maduda nupiduna su imada muna dumak yengi. Aduga noktuna tapna sumna hairi. Yamna phaide ise hoigide akhoi laibaksida tamlamdre. Imana su isorbu chena ningzau. Adumak isona ubibani. Isona pinabiba ngaktani. Ngayak wari watai sarba matung mucho salaga hairaga dum chatkre. Aiso imagi manakta sangsanduna imada sumna hai. Ima sigi nupi se mabuk phalangwadaba mandi. Aigi waduda imana su. Adumaina haigunu ibungo. Nang hing khaidi nene ko. Aiso hoi hairamaga pupugi manakta sangaktuna lei. Numitugi numidangdu anauba hongi iba imunganduna. Nga thongi haidana nga thongbasi thilaami. Imana su insanga thilakpaduda yamna harawi. Nungaijareda sumnaga tawdabasi kuirabani. Sumainaga insang lanadabasi. Nupiduna su noktuna ahanba lakpani haidana nga thongaga thinjari ini. Imana su fare sumaina harau leminabasi. Asumaina haramaga nupidu sakre kuju sai singsaba loiraduna. Akhose pothanarami. Numito akhoi yumgi yena khalukhada mi satpagi makhonsi yamna tai. Imana babada sumna hai. Kaino ngasidi akhoi yumse na hangkai manadaba makhon yamna tai. Imana dumna haibaduda babana su kari makhonuni hairitubo. Imana su mi satpagi makhon sahum seha khara tarisi nangde mata tadabro. Babana su hai mi leirisidi thangnabada mi leiragadi khara langba tabani. Moina satpagi hoiramgani. Imana su ahinga sidabu kanana kucha saturigi. Moso kaidabu satuino ahinga sida. Babana su yari tummo. Haujise ahingni aidi haying tabak satuini. Asi haidana babadi amuk tungkre. Nonganbaga babana angangi piron khara leituna laami. Imana su karino tauridubo. Babana su kaino isagi piron leirakpani. Imana su nasado nupani nupini khangnabo. Babana su noktuna handakti isa nupi oidoini. Aduna ne aina nupigi pizo leiribasi. Imana su noktuna sumna tamna hai. Sumaina hujiktagi hauna angangi mapon masai thambasi minadi phatti hainabani. Babana su taningdeda aduna amuk kanana hairino. Thainagi wabu hujik chatnaba yaba nate. Phajadra yengu aina leiri ise isaagi. Imana su yamna phajai phi leiba yamna haire haidana bababu laknarami. Matamde sum hokhibana imagi su thama pandi sangai. Nomade imase mabuk nai haidana kana lauduna kapai. Pupuga babaga tawraga imabu hospital da pukhalami. Ima se operation tawnaba pusanki. Phanakpina ngairba matung imabu operation tawriba doctor adu thorami. Babana doctor adu da hangubada. Doctor adu na yamna nungaitana sumna khumai. Mamagi phibamdi karisu tawdre adu angang adu di kanba ngamhaudre. Akhoi kanna honabani. Adu kamdawrino akhoi khangdre. Wadu tabada khoi yamna nungairamdi. Asumna yumda putharaba matungda Maiba matanaraga angang adubu phumnaba hainarami. Maduda yumthangnaba matay manaw anidugi marakta nupiduna laktuna sumna hairi. Tada adugidi ay suhay. Yani ay katawraga dum phumlasi. Ay loina taksagi kay tawgadabano haibado. Babana suyamna pareda nang nahiramba. Pare nang nakhara takbiro. Numitugi numidangdu laytaba angang du sa puda hapsenduna. Torin mapana duda phumnaba laami. Mathumangam loiraduna babana sa pudubu phumzalami. Nupi aduna taktuna babana haiba loirba matung yumda moyani si halakminarami. Maduda babadi yamna nungaizaramdi. Ima sodu mga yamna kapami. Ahingduma ima si tumdabi leiringay. Angang amana kana kapagi makhon si ima na tarami. Ima sodum na tarakpaduda kiduna bababu hauduwami. Babana so ima na haudurakpaduda. Kaidawraki nupi nang butumbaga yadrabo. Ima na so nang bunga saydagi anga makapli pasitadro. Babana su kaidagi angang no ahinga sidabo nang niyamna kahina khanjanbagi mali. Imana su aigi wakhana nati aina hairisi hasingbani angang amana kapa makon tai. Babana su imabu thimbiduna dum halami. Adubo khigi yena khada mi amana murung solibado imana dum tarami. Babasu makhwaladu tabada wakhanda sumna khalli.
ꯑꯩꯒꯤ ꯅꯨꯄꯤꯅ ꯍꯥꯏꯒꯨꯝꯅ ꯃꯈꯣꯜ ꯑꯁꯤ ꯉꯁꯤꯗꯤ ꯀꯩꯅꯣꯅꯦ? ꯑꯩꯈꯣꯏꯒꯤ ꯌꯦꯅꯈꯥꯁꯤꯗ ꯃꯨꯔꯨꯡ ꯁꯣꯜꯂꯤꯁꯤꯅ ꯀꯅꯥꯅꯣ? ꯑꯩꯕꯨ ꯊꯣꯛꯑꯒ ꯑꯃꯨꯛꯇ ꯌꯦꯡꯉꯨꯁꯤꯔꯅꯦ? ꯁꯤ ꯍꯥꯏꯗꯅ ꯕꯕꯥꯁꯤ ꯃꯄꯥꯟꯗ ꯊꯣꯛꯇꯨꯅ ꯌꯦꯡꯉꯝꯃꯤ. ꯑꯗꯨꯕꯨ ꯑꯗꯨꯝꯅ ꯌꯦꯡꯉꯨꯕꯗꯗꯤ ꯀꯅꯥꯁꯨ ꯂꯩꯔꯝꯗꯦ. ꯀꯣꯟꯅ ꯊꯪꯗꯗꯤ ꯕꯕꯥꯁꯨ ꯑꯩꯒꯤ ꯋꯥꯈꯜꯅ ꯑꯣꯏꯔꯕ ꯃꯥꯜꯂꯦꯗ. ꯈꯪꯗ꯭ꯔꯦꯗ ꯇꯧꯔꯤꯁꯦ ꯍꯟꯗꯛ ꯊꯣꯛꯏꯕ ꯃꯇꯧ ꯃꯌꯥꯝꯁꯦ ꯀꯔꯤꯅꯣ? ꯑꯁꯨꯝꯅ ꯅꯨꯃꯤꯠꯇꯣ ꯍꯧꯈ꯭ꯔꯦ. ꯄꯨꯄꯨꯁꯨ ꯏꯈꯪ ꯈꯪꯍꯧꯗꯅ ꯌꯥꯝꯅ ꯀꯟꯅ ꯅꯥꯗꯨꯅ ꯂꯩꯈꯤ. ꯕꯕꯥꯅꯁꯨ ꯌꯦꯡꯕ ꯌꯥꯕ ꯌꯦꯡꯂꯦ, ꯊꯥꯕ ꯌꯥꯕ ꯍꯤꯗꯥꯛꯁꯨ ꯊꯥꯔꯦ. ꯑꯗꯨꯕꯨ ꯄꯨꯄꯨꯒꯤ ꯃꯁꯥꯗꯨ ꯐꯕ ꯀꯧꯕ ꯂꯩꯇꯦ. ꯀꯣꯟꯅ ꯏꯃꯥꯅ ꯕꯕꯥꯗ ꯑꯁꯨꯝꯅ ꯍꯥꯏ. ꯍꯟꯗꯛ ꯃꯔꯛꯀꯤ ꯏꯃꯨꯡ ꯑꯁꯤꯗ ꯇꯧꯔꯤꯁꯦ ꯑꯩꯗꯤ ꯌꯥꯝꯅ ꯆꯤꯡꯅꯩ. ꯄꯥꯕꯨꯡꯒꯤ ꯑꯅꯥꯕꯁꯤꯁꯨ ꯗꯣꯛꯇꯔꯅ ꯂꯩꯅꯥ ꯍꯥꯏꯕ ꯉꯝꯗꯦ. ꯃꯁꯤꯕꯨ ꯃꯤꯅꯒ ꯁꯦꯝꯖꯤꯜꯂꯛꯏꯕ ꯑꯣꯏꯗꯣꯔꯤꯕ ꯖꯥꯔꯥ? ꯏꯃꯥꯒꯤ ꯋꯥꯗꯨ ꯇꯥꯔꯒ ꯕꯕꯥꯅꯁꯨ ꯍꯦꯔꯥ ꯅꯨꯄꯤ ꯑꯁꯨꯛ ꯆꯥꯎꯈꯠꯂꯕ ꯃꯇꯝꯁꯤꯗꯕꯨ ꯀꯅꯥꯅ ꯀꯔꯤ ꯑꯃꯨꯛ ꯇꯧꯔꯛꯇꯣꯔꯤꯒꯦ? ꯄꯥꯕꯨꯡꯁꯨ ꯑꯍꯜ ꯂꯩꯅꯥꯅꯤ. ꯑꯔꯦꯝꯕꯗ ꯋꯥꯈꯟꯗꯨ ꯌꯥꯝꯅ ꯈꯟꯖꯟꯒꯅꯨ. ꯑꯗꯨꯅ ꯂꯥꯏꯃꯟ ꯑꯃꯨꯛ ꯑꯣꯏꯒꯅꯤ. ꯈꯔꯁꯨ ꯋꯥꯈꯟꯗꯨ ꯆꯥꯎꯊꯣꯛꯄ ꯇꯝꯃꯨ. ꯑꯁꯨꯝꯅ ꯅꯣꯡꯃ ꯅꯨꯃꯤꯗꯥꯡ ꯑꯃꯁꯨ ꯏꯃꯥꯅ ꯈꯨꯖꯥꯝ ꯍꯩꯗꯣꯛꯄ ꯊꯣꯔꯛꯄꯗ ꯌꯦꯅꯈꯥꯁꯤꯗ ꯑꯉꯥꯡ ꯃꯆꯥ ꯑꯃꯅ ꯁꯟ ꯁꯥꯗꯨꯅ ꯆꯠꯄꯒꯤ ꯃꯁꯛ ꯃꯑꯣꯡꯁꯤ ꯏꯃꯥꯅ ꯎꯔꯝꯃꯤ. ꯃꯗꯨ ꯎꯕꯗ ꯏꯃꯥꯅ ꯑꯃꯨꯛꯀꯁꯨ ꯀꯟꯅ ꯂꯥꯎꯏ. ꯏꯃꯥꯅ ꯑꯗꯨꯝꯅ ꯂꯥꯎꯕꯗꯨꯗ ꯕꯕꯥꯁꯨ ꯇꯥꯕꯗꯒꯤ ꯃꯅꯤꯡ ꯊꯣꯡꯗ ꯊꯣꯔꯛꯇꯨꯅ ꯏꯃꯥꯗ ꯑꯁꯨꯝꯅ ꯍꯪꯉꯤ. ꯀꯩꯗꯧꯔꯒꯦ ꯅꯪꯅ ꯑꯃꯨꯛ ꯑꯗꯨ ꯀꯟꯅ ꯂꯥꯎꯔꯤꯗꯨꯅ? ꯏꯃꯥꯅꯁꯨ ꯁꯤꯗ ꯑꯉꯥꯡ ꯑꯃ ꯁꯟ ꯁꯥꯗꯨꯅ ꯆꯠꯇꯨꯅ ꯂꯩꯔꯝꯃꯤ. ꯕꯕꯥꯅꯁꯨ ꯑꯁ ꯑꯩꯗꯤ ꯇꯜꯂꯦ ꯅꯨꯄꯤ ꯅꯪꯁꯦ. ꯅꯪꯅ ꯋꯥꯈꯟꯗ ꯄꯨꯈꯟꯗ ꯈꯟꯖꯜꯂꯒ ꯇꯧꯔꯤꯁꯤꯕꯨ ꯀꯔꯤꯅꯣ? ꯍꯧꯖꯤꯛ ꯃꯇꯝꯗ ꯑꯗꯨꯒꯨꯝꯕ ꯑꯃꯠꯇ ꯂꯩꯇ꯭ꯔꯕꯅꯤ. ꯑꯩꯕꯨ ꯀꯃꯥꯏꯅ ꯉꯥꯡꯅꯗꯣꯏꯅꯣ ꯅꯣꯏꯁꯤꯕꯨ? ꯏꯃꯥꯅꯁꯨ ꯑꯩꯅ ꯍꯥꯏꯔꯤꯕꯁꯦ ꯑꯁꯦꯡꯕ ꯉꯥꯛꯇꯅꯤ. ꯕꯕꯥꯅꯁꯨ ꯐꯔꯦꯁꯤ ꯂꯥꯛꯑꯣ ꯆꯪꯉꯁꯤ. ꯅꯪ ꯅꯊꯟꯗ ꯊꯕꯛ ꯇꯧꯕꯁꯤ ꯌꯥꯝꯅ ꯀꯤꯒꯟꯈ꯭ꯔꯦ. ꯕꯥꯖꯤꯒꯤ ꯃꯁꯥꯅ ꯃꯔꯣꯜ ꯑꯃ ꯁꯣꯟꯊꯔꯛꯄꯅꯦ. ꯅꯪꯅ ꯃꯔꯣꯜ ꯑꯃ ꯋꯥꯈꯟꯗꯣ ꯀꯔꯤꯅꯣꯃ ꯇꯧꯕꯅꯦ. ꯃꯇꯧ ꯑꯁꯨꯝꯅ ꯏꯃꯥꯒꯤ ꯃꯤꯠꯁꯤꯗ ꯑꯉꯥꯡ ꯃꯆꯥ ꯑꯃꯅ ꯀꯞꯄ ꯅꯣꯛꯄ ꯑꯃꯗꯤ ꯑꯉꯥꯡ ꯑꯃꯒꯤ ꯃꯁꯛ ꯃꯑꯣꯡꯗꯧꯅ ꯇꯧꯕꯁꯤ ꯑꯗꯨꯝ ꯎꯔꯝꯃꯤ. ꯅꯣꯡꯃꯗꯤ ꯑꯩꯁꯤ ꯅꯨꯃꯤꯗꯥꯡꯗꯣ ꯇꯨꯝꯗꯅ ꯂꯩꯔꯤꯉꯩ ꯑꯩꯉꯣꯟꯗ ꯑꯉꯥꯡ ꯃꯆꯥ ꯑꯃꯅ ꯀꯧꯔꯛꯄꯒꯨꯝ ꯇꯧꯔꯛꯏ. ꯑꯩꯁꯨ ꯏꯃꯥ ꯄꯥꯕꯨꯡ ꯂꯣꯏꯅ ꯇꯨꯝꯈ꯭ꯔꯕ ꯍꯥꯏꯗꯅ ꯌꯦꯡꯉꯣꯏ. ꯃꯣꯏꯗꯤ ꯂꯣꯏꯅ ꯇꯨꯝꯗꯨꯅ ꯂꯩꯔꯝꯕꯗꯨꯗ ꯑꯩꯁꯦ ꯃꯄꯥꯟꯗ ꯊꯣꯔꯛꯇꯨꯅ ꯌꯦꯡꯉꯝꯃꯤ. ꯑꯩꯅ ꯑꯗꯨꯝꯅ ꯌꯦꯡꯉꯨꯕꯗ ꯑꯉꯥꯡ ꯃꯆꯥ ꯑꯃꯕꯨ ꯑꯩꯒꯤ ꯃꯤꯠꯁꯤꯗ ꯎꯔꯝꯃꯤ. ꯑꯗꯨꯒ ꯑꯩꯁꯨ ꯑꯉꯥꯡ ꯑꯗꯨꯒꯤ ꯃꯅꯥꯛꯇ ꯆꯪꯉꯛꯄꯗꯗꯤ ꯀꯅꯥꯁꯨ ꯂꯩꯔꯝꯗꯦ. ꯏꯃꯥꯅ ꯃꯤꯀꯞ ꯊꯣꯔꯛꯄꯗ ꯑꯩ ꯂꯩꯔꯝꯗꯕ ꯑꯗꯨꯗ ꯑꯩꯕꯨ ꯀꯧꯔꯛꯏ. ꯑꯩꯁꯨ ꯃꯄꯥꯟꯗꯒꯤ ꯏꯃꯥ ꯑꯩ ꯁꯤꯗ ꯂꯩꯌꯦ ꯍꯥꯏꯗꯅ ꯈꯨꯝꯃꯝꯃꯤ. ꯏꯃꯥꯅꯁꯨ ꯊꯨꯅ ꯃꯄꯥꯟꯗ ꯊꯣꯔꯛꯇꯨꯅ ꯏꯕꯨꯡꯉꯣ ꯅꯪꯗꯤ ꯅꯨꯃꯤꯗꯥꯡ ꯑꯁꯤꯗ ꯁꯤꯗ ꯀꯩꯗꯧꯔꯤꯅꯣ? ꯑꯩꯅꯁꯨ ꯏꯃꯥꯁꯤꯗ ꯑꯉꯥꯡ ꯀꯞꯄ ꯃꯈꯣꯜ ꯑꯃ ꯇꯥꯔꯛꯏ. ꯑꯗꯨꯗ ꯑꯩꯁꯨ ꯃꯥꯒ ꯁꯥꯟꯅꯒꯦꯅ ꯊꯣꯛꯄꯅꯤ. ꯑꯩꯅ ꯃꯅꯥꯛꯇ ꯆꯪꯉꯨꯕꯗꯗꯤ ꯀꯅꯥꯁꯨ ꯂꯩꯔꯝꯗꯦ. ꯑꯩꯒꯤ ꯋꯥꯗꯨ ꯇꯥꯔꯒ ꯏꯃꯥꯅꯁꯨ ꯄꯥꯈꯠꯇꯨꯅ ꯏꯕꯨꯡꯉꯣ ꯅꯪ ꯍꯌꯦꯡꯈꯩꯗꯤ ꯅꯊꯟꯗ ꯊꯣꯛꯀꯅꯨ. ꯅꯪꯅ ꯊꯣꯛꯅꯤꯡꯉꯒꯁꯨ ꯏꯃꯥꯗ ꯍꯥꯏꯔꯝꯃꯨ. ꯑꯁꯨꯝꯅ ꯏꯃꯥꯅ ꯑꯩꯕꯨ ꯏꯃꯨꯡꯗ ꯄꯨꯁꯜꯂꯛꯑꯝꯃꯤ. ꯑꯩꯒꯤ ꯏꯁꯥꯁꯤꯗꯁꯨ ꯑꯉꯥꯡ ꯃꯆꯥꯒꯤ ꯈꯣꯟꯖꯦꯜꯗ ꯑꯉꯥꯡ ꯃꯆꯥ ꯑꯃꯅ ꯀꯞꯄꯗꯣ ꯑꯗꯨꯝ ꯇꯥꯔꯝꯃꯤ. ꯏꯃꯥꯅ ꯕꯕꯥꯗꯁꯨ ꯑꯣꯟꯁꯤꯟꯗꯨꯅ ꯁꯨꯝꯅ ꯍꯥꯏ. ꯀꯃꯥꯏꯅ ꯇꯧꯅꯤ ꯅꯆꯥꯅꯨꯄꯥꯁꯤ ꯐꯥꯎꯕ ꯃꯄꯥꯟꯗ ꯊꯣꯛꯇꯨꯅ ꯂꯩꯔꯝꯃꯤ. ꯑꯉꯥꯡ ꯑꯁꯤꯁꯨ ꯑꯐꯠꯇ ꯅꯨꯡꯗ ꯊꯣꯛꯀꯗ꯭ꯔꯥ ꯄꯥꯈꯠꯂꯤ. ꯕꯕꯥꯅꯁꯨ ꯀꯔꯤꯅꯣ ꯅꯨꯄꯤ ꯅꯪꯅ ꯍꯥꯏꯔꯤꯗꯨꯕꯣ? ꯑꯗꯨꯃꯥꯏꯅ ꯍꯥꯏꯕ ꯐꯠꯇꯦꯅꯦ. ꯇꯟꯖꯥ ꯑꯗꯨꯗ ꯄꯨꯄꯨꯁꯨ ꯕꯕꯥꯕꯨ ꯌꯥꯝꯅ ꯀꯟꯅ ꯀꯟꯅ ꯀꯧꯔꯛꯏ. ꯄꯨꯄꯨꯅ ꯕꯕꯥ ꯀꯧꯔꯛꯄꯗꯨꯗ ꯑꯩꯈꯣꯏꯁꯤ ꯄꯨꯄꯨꯒꯤ ꯃꯅꯥꯛꯇ ꯆꯪꯉꯝꯃꯤ. ꯕꯕꯥꯅꯁꯨ ꯄꯨꯄꯨꯗ ꯀꯩꯗꯧꯔꯒꯦ ꯕꯥꯖꯤ ꯅꯁꯥꯗꯨ ꯅꯨꯡꯉꯥꯏꯇ꯭ꯔꯕꯣ? ꯄꯨꯄꯨꯅꯁꯨ ꯇꯞꯅ ꯁꯨꯝꯅ ꯍꯥꯏꯔꯛꯏ. ꯏꯕꯨꯡꯉꯣ ꯀꯅꯥꯅꯣ ꯑꯩꯒꯤ ꯅꯥꯛꯁꯤꯗ ꯑꯉꯥꯡ ꯑꯃꯒꯤ ꯃꯈꯣꯟ ꯇꯥꯏꯅꯦ. ꯑꯩꯒꯤ ꯏꯁꯨ ꯑꯣꯏꯔꯤꯕ ꯖꯥꯔꯅꯦ. ꯍꯧꯖꯤꯛꯇ ꯂꯥꯛꯑꯝꯃꯤꯗꯨꯕꯣ? ꯕꯕꯥꯅꯁꯨ ꯀꯩꯅꯣꯗ ꯕꯥꯖꯤ ꯃꯥꯗꯤ ꯉꯁꯥꯏꯗꯒꯤ ꯑꯩꯈꯣꯏꯒꯤ ꯅꯥꯛꯇ ꯂꯩ. ꯄꯨꯄꯨꯅꯁꯨ ꯑꯗꯨꯗꯤ ꯀꯅꯥꯅꯣ ꯍꯧꯖꯤꯛ ꯑꯩꯒꯤ ꯅꯥꯛꯁꯤꯗ ꯂꯩꯔꯝꯃꯤꯗꯣ? ꯕꯕꯥꯅꯁꯨ ꯀꯩꯅꯣ ꯌꯨꯝ ꯑꯁꯤꯗ ꯍꯟꯗꯛ ꯇꯧꯔꯤꯕ ꯃꯌꯥꯝꯁꯤꯕꯣ? ꯅꯣꯏ ꯄꯨꯝꯅꯃꯛꯅ ꯎꯏ ꯎꯏ ꯍꯥꯏꯗꯅ ꯍꯥꯏꯅꯔꯤꯁꯤꯕꯣ? ꯑꯩꯗꯤ ꯅꯣꯡꯃꯇ ꯀꯔꯤꯃꯠꯇ ꯊꯦꯡꯅꯗꯦ. ꯑꯩꯁꯦ ꯒ꯭ꯌꯥꯟꯒ ꯑꯃꯠꯇ ꯇꯥꯁꯜꯂꯛꯇ꯭ꯔꯤ ꯇꯧꯔꯤꯁꯤ. ꯑꯁꯨꯝꯅ ꯍꯥꯏꯅꯔꯤꯉꯩꯗ ꯄꯨꯄꯨꯁꯦ ꯀꯗꯥꯏꯗꯅꯣ ꯌꯦꯡꯉꯒ ꯃꯊꯟꯇ ꯀꯟꯅ ꯀꯟꯅ ꯅꯣꯛꯑꯝꯃꯤ. ꯄꯨꯄꯨꯅ ꯑꯗꯨꯝꯅ ꯇꯧꯔꯛꯄꯗꯨꯗ ꯕꯕꯥꯒ ꯏꯃꯥꯒꯁꯨ ꯆꯪꯁꯟꯗꯨꯅ ꯄꯨꯄꯨꯕꯨ ꯃꯁꯥ ꯅꯣꯝꯗꯨꯅ ꯀꯧꯏ. ꯄꯨꯄꯨꯁꯦ ꯅꯣꯛ ꯅꯣꯛꯇꯨꯅ ꯑꯃꯨꯛꯀꯁꯨ ꯃꯆꯤꯟꯗ ꯁꯨꯝꯅ ꯁꯣꯜꯂꯤ. ꯑꯩꯕꯨ ꯏꯁꯨꯅ ꯀꯧꯔꯦ. ꯏꯕꯨꯡꯉꯣ ꯑꯩ ꯆꯠꯂꯒꯦ. ꯄꯨꯄꯨꯒꯤ ꯋꯥꯐꯝ ꯑꯗꯨꯗ ꯕꯕꯥꯅ ꯀꯞꯇꯨꯅ ꯀꯩꯅꯣ ꯕꯥꯖꯤ ꯍꯥꯏꯔꯤꯗꯨꯕꯨ ꯑꯗꯨꯝꯅ ꯍꯥꯏꯒꯅꯨ. ꯅꯆꯥꯁꯤꯡꯒꯤ ꯀꯨꯝꯍꯩꯁꯤ ꯌꯦꯡꯈꯣ. ꯄꯨꯄꯨꯁꯦ ꯉꯥꯏꯍꯥꯛꯇꯪ ꯃꯃꯤꯠ ꯎꯏꯁꯟꯗꯨꯅ ꯂꯩꯔꯝꯃꯒ ꯑꯗꯨꯃꯛ ꯑꯔꯣꯏꯕ ꯃꯤꯀꯨꯞ ꯑꯣꯏꯈꯤ. ꯑꯩꯈꯣꯏꯁꯨ ꯑꯗꯨꯝꯅ ꯇꯧꯕꯗꯨꯗ ꯌꯥꯝꯅ ꯀꯟꯅ ꯀꯟꯅ ꯀꯞꯆꯔꯝꯃꯤ. ꯊꯪꯅꯔꯤꯕ ꯃꯇꯩ ꯃꯅꯥꯎꯗꯨꯁꯨ ꯇꯥꯔꯗꯨꯅ ꯂꯥꯛꯑꯝꯃꯤ. ꯑꯗꯨꯒ ꯏꯃꯥꯕꯨ ꯀꯧꯗꯨꯅ ꯊꯣꯡ ꯊꯤꯜꯂꯛꯏ. ꯀꯩꯗꯧꯕ ꯌꯥꯎꯔꯒꯦ ꯊꯣꯡꯁꯦ ꯑꯃꯨꯛꯇ ꯍꯥꯡꯉꯨ. ꯏꯃꯥꯁꯨ ꯆꯠꯇꯨꯅ ꯊꯣꯡ ꯑꯗꯨ ꯍꯥꯡꯉꯝꯃꯤ. ꯃꯣꯏꯁꯨ ꯆꯪꯉꯛꯇꯨꯅ ꯄꯨꯄꯨꯒꯤ ꯀꯥꯗ ꯆꯪꯉꯛꯏ. ꯑꯗꯨꯒ ꯏꯃꯥꯗ ꯀꯩꯗꯧꯔꯒꯦ ꯍꯪꯉꯝꯃꯤ. ꯑꯗꯨꯒ ꯏꯃꯥꯗ ꯀꯃꯥꯏꯅ ꯇꯧꯔꯤꯅꯣ ꯁꯤꯕꯨ ꯍꯪꯉꯝꯃꯤ. ꯃꯗꯨꯗ ꯏꯃꯥꯅꯁꯨ ꯁꯨꯝꯅ ꯈꯨꯝꯃꯤ. ꯅꯍꯥꯟꯗꯒꯤ ナꯗꯨꯅ ꯂꯩꯕꯅꯤ. ꯗꯣꯛꯇꯔ ꯌꯦꯡꯂꯒꯁꯨ ꯑꯍꯟꯒꯤ ꯂꯩꯅꯥꯅꯤ ꯍꯥꯏꯗꯅ ꯌꯨꯝꯗ ꯄꯨꯊꯔꯛꯑꯒ ꯂꯩꯍꯟꯕꯅꯤ. ꯑꯗꯣ ꯉꯁꯤꯗꯤ ꯃꯆꯤꯟꯗꯁꯨ ꯆꯨꯔꯣꯟ ꯄꯥꯔꯣꯟ ꯌꯥꯝꯅ ꯂꯣꯜꯂꯤ. ꯑꯗꯨꯒ ꯇꯧꯔꯤꯁꯤꯅꯤ ꯑꯩꯈꯣꯏꯁꯨ ꯒ꯭ꯌꯥꯟꯒ ꯑꯃꯠꯇ ꯇꯥꯗ꯭ꯔꯦ. ꯑꯗꯨꯃꯥꯏꯅ ꯏꯃꯥꯅ ꯃꯣꯏꯗ ꯍꯥꯏ. ꯅꯨꯃꯤꯠꯇꯨꯃ ꯑꯩꯈꯣꯏꯁꯦ ꯑꯁꯤꯕꯗꯣ ꯁꯪꯗꯨꯅ ꯂꯩ. ꯅꯣꯡꯉꯥꯟꯕꯒ ꯃꯊꯧ ꯃꯉꯝꯁꯨ ꯑꯗꯨꯝ ꯄꯥꯡꯊꯣꯛꯈ꯭ꯔꯦ. ꯂꯩꯀꯥꯏꯒꯤ ꯃꯤ ꯈꯔꯁꯨ ꯂꯥꯛꯇꯨꯅ ꯌꯥꯎꯔꯝꯃꯤ.
ꯄꯨꯄꯨꯒꯤ ꯃꯁꯥ ꯄꯣꯂꯣꯏꯕꯗ ꯃꯁꯥꯗ ꯁꯤꯖꯤꯟꯅꯔꯝꯕ ꯄꯣꯠ ꯆꯩ ꯂꯣꯏꯅ ꯃꯩ ꯊꯥꯈꯤꯔꯝꯃꯤ꯫ ꯄꯨꯄꯨꯒꯤ ꯃꯁꯥ ꯇꯨꯝꯂꯕ ꯃꯇꯨꯡ ꯂꯩꯀꯥꯏꯒꯤ ꯕꯕꯥꯒꯤ ꯃꯃꯥꯟꯅꯕ ꯈꯔꯁꯨ ꯑꯩꯈꯣꯏꯒꯤꯗ ꯂꯦꯛꯄ ꯇꯥꯔꯝꯃꯤ꯫ ꯅꯨꯃꯤꯠꯇꯨꯒꯤ ꯑꯍꯤꯡ ꯑꯁꯤꯗ ꯕꯕꯥꯒꯤ ꯃꯃꯥꯟꯅꯕ ꯂꯨꯈꯣꯏ ꯀꯧꯕ ꯑꯃ ꯑꯍꯤꯡ ꯂꯦꯛꯄꯗꯨ ꯌꯥꯎꯔꯝꯃꯤ꯫ ꯃꯥꯅ ꯑꯍꯤꯡ ꯑꯁꯤꯗ ꯑꯩꯈꯣꯏꯒꯤ ꯀꯣꯟꯊꯣꯡ ꯑꯁꯤꯗ ꯑꯉꯥꯡ ꯑꯃꯅ ꯆꯠꯇꯨꯅ ꯂꯩꯔꯤꯕꯗꯨ ꯎꯔꯝꯃꯤ꯫ ꯑꯗꯨꯝꯅ ꯎꯕꯗꯨꯗ ꯃꯃꯥꯟꯅꯕ ꯑꯃꯗ ꯑꯃꯨꯛ ꯁꯨꯝꯅ ꯍꯥꯏ, "ꯅꯣꯏꯕꯨ ꯑꯥꯗ ꯑꯉꯥꯡ ꯑꯃ ꯆꯠꯂꯤꯕꯁꯤ ꯎꯕ꯭ꯔꯣ? ꯅꯠꯇꯦ, ꯁꯤꯕꯨ ꯑꯩ ꯈꯛꯇꯅ ꯎꯔꯤꯕꯖꯥꯔꯣ?" ꯑꯗꯨꯝꯅ ꯃꯥꯅ ꯍꯥꯏꯕꯗꯨꯗ ꯂꯩꯔꯤꯕ ꯃꯌꯥꯝꯗꯨꯅꯁꯨ, "ꯀꯗꯥꯏꯗꯒꯤ ꯑꯉꯥꯡꯅꯣ ꯅꯨꯃꯤꯗꯥꯡꯁꯤꯗꯕꯣ? ꯅꯪꯁꯨ ꯑꯁꯤꯐꯝꯗ ꯂꯩꯔꯤꯉꯩꯗ ꯑꯗꯨꯕꯨ ꯍꯥꯏꯕ ꯍꯧꯅꯕ꯭ꯔꯣ?" ꯃꯣꯏꯅ ꯑꯗꯨꯝꯅ ꯍꯥꯏꯔꯛꯄꯗꯨꯗ ꯀꯀꯥ ꯂꯨꯈꯣꯏꯅꯁꯨ, "ꯑꯩꯅ ꯎꯔꯤꯁꯤ ꯑꯁꯦꯡꯕꯅꯤ, ꯅꯣꯏꯕꯨ ꯁꯟ ꯁꯥꯕꯒꯨꯝ ꯑꯉꯥꯡ ꯑꯃ ꯆꯠꯂꯤꯁꯤ ꯃꯁꯤ ꯅꯣꯏ ꯎꯗ꯭ꯔꯣ?" ꯃꯌꯥꯝꯗꯨꯅꯁꯨ ꯊꯥꯖꯕꯤꯔꯝꯗꯦ꯫ "ꯂꯨꯈꯣꯏ, ꯅꯪꯒꯤꯁꯦ ꯑꯩꯈꯣꯏꯕꯨ ꯀꯤꯍꯜꯂꯤꯕ ꯀꯥꯏꯗꯨꯔꯥ? ꯑꯗꯨꯒꯤꯗꯤ ꯑꯩꯈꯣꯏ ꯀꯔꯤꯃꯇ ꯀꯤꯕꯤꯗꯦ, ꯅꯪꯅ ꯐꯅꯌꯥꯝ ꯀꯤꯅꯕ ꯂꯛꯅꯔꯒꯁꯨ." ꯀꯀꯥ ꯂꯨꯈꯣꯏꯅꯁꯨ ꯃꯣꯏꯅ ꯑꯗꯨꯝꯅ ꯍꯥꯏꯔꯛꯄꯗꯨꯗ ꯑꯃꯨꯛ ꯇꯨꯃꯤꯟꯅ ꯂꯩꯗꯨꯅ ꯇꯨꯝꯕꯗꯨ ꯃꯥꯁꯨ ꯇꯨꯃꯤꯟꯅ ꯊꯦꯝꯂꯝꯃꯤ꯫ ꯑꯩꯈꯣꯏꯁꯨ ꯏꯃꯨꯡꯗ ꯂꯣꯏꯅ ꯇꯨꯝꯂꯤ꯫ ꯑꯍꯤꯡꯒꯤ ꯃꯇꯝꯁꯤꯗ ꯃꯄꯥꯟꯗ ꯂꯦꯛꯏꯕ ꯃꯔꯛꯇꯨꯗꯒꯤ ꯀꯀꯥ ꯁꯣꯃꯦꯟ ꯍꯥꯏꯗꯅ ꯃꯤꯑꯣꯏ ꯑꯃꯅ ꯃꯄꯥꯟꯗ ꯊꯣꯛꯄ ꯍꯧꯒꯠꯂꯛꯄꯗ ꯑꯉꯥꯡ ꯃꯆꯥ ꯑꯃꯅ ꯃꯃꯥꯡꯗ ꯂꯩꯔꯝꯕꯗꯨ ꯃꯥꯅ ꯎꯔꯝꯃꯤ꯫ ꯑꯗꯨꯝꯅ ꯎꯕꯗꯨꯗ ꯀꯀꯥ ꯁꯣꯃꯦꯟꯁꯦ ꯂꯥꯎꯗꯨꯅ ꯃꯌꯥꯝ ꯇꯨꯝꯂꯤꯕ ꯑꯗꯨꯗ ꯃꯥꯁꯦ ꯀꯟꯅ ꯀꯟꯅ ꯂꯥꯎꯗꯨꯅ ꯆꯦꯟꯁꯤꯜꯂꯛꯑꯝꯃꯤ꯫ ꯃꯌꯥꯝꯁꯨ ꯂꯣꯏꯅ ꯍꯧꯒꯠꯅꯗꯨꯅ ꯃꯉꯣꯟꯗ ꯁꯨꯝꯅ ꯍꯪꯉꯤ, "ꯀꯩꯗꯧꯔꯒꯦ ꯁꯣꯃꯦꯟ, ꯅꯪꯅ ꯑꯗꯨꯛ ꯀꯟꯅ ꯂꯥꯎꯔꯒ ꯆꯦꯜꯂꯤꯗꯨꯅ?" ꯀꯀꯥ ꯁꯣꯃꯦꯟꯅꯁꯨ ꯄꯥꯈꯠꯇꯨꯅ ꯁꯨꯝꯅ ꯍꯥꯏꯔꯛꯏ, "ꯂꯩꯈꯤꯗ꯭ꯔꯕ ꯑꯍꯜ ꯑꯗꯨꯒꯤ ꯊꯋꯥꯏ ꯑꯣꯏꯔꯕ ꯃꯥꯜꯂꯤ꯫ ꯁꯤꯗ ꯑꯉꯥꯡ ꯃꯆꯥꯒꯤ ꯃꯁꯛ ꯃꯑꯣꯡꯗꯧꯅ ꯂꯦꯞꯍꯧꯔꯤ." ꯋꯥꯗꯨ ꯇꯥꯕꯗ ꯃꯌꯥꯝꯗꯨꯁꯨ "ꯀꯩꯅꯣꯅꯦ ꯍꯥꯏꯔꯤꯗꯨꯕꯣ? ꯅꯪꯅ ꯍꯥꯏꯔꯤꯗꯨꯕꯨ ꯑꯁꯦꯡꯕ꯭ꯔꯥ?" ꯍꯥꯏꯗꯅ ꯃꯌꯥꯝꯁꯦ ꯀꯨꯌꯦꯡ ꯍꯦꯛ ꯌꯦꯡꯅꯩ꯫ ꯑꯁꯨꯝꯅ ꯂꯥꯡꯉꯛꯄꯗꯨꯗ ꯕꯕꯥꯁꯨ ꯀꯩꯗꯧꯔꯕꯖꯥꯠꯅꯣ ꯍꯥꯏꯗꯅ ꯃꯄꯥꯟꯗ ꯊꯣꯔꯛꯑꯝꯃꯤ꯫ ꯑꯗꯨꯒ ꯃꯌꯥꯝꯗꯨꯗ ꯑꯣꯟꯁꯤꯟꯗꯨꯅ "ꯀꯩꯗꯧꯔꯒꯦ ꯃꯌꯥꯝꯅ ꯀꯟꯅ ꯀꯟꯅ ꯂꯥꯎꯔꯤꯗꯨꯅ?" ꯍꯪꯉꯝꯃꯤ꯫ ꯕꯕꯥꯒꯤ ꯋꯥꯗꯨꯗ ꯀꯀꯥ ꯁꯣꯃꯦꯟꯅꯁꯨ ꯁꯨꯝꯅ ꯍꯥꯏꯔꯛꯏ, "ꯅꯣꯏ ꯄꯥꯕꯨꯡꯒꯤ ꯊꯋꯥꯏꯔ ꯈꯪꯗꯦ, ꯑꯉꯥꯡ ꯃꯆꯥꯒꯤ ꯃꯁꯛ ꯃꯑꯣꯡꯗꯧꯅ ꯇꯧꯕ ꯑꯃ ꯂꯦꯞꯇꯨꯅ ꯂꯩꯔꯝꯃꯤ." ꯋꯥꯗꯨ ꯇꯥꯕꯗ ꯕꯕꯥꯅꯁꯨ "ꯑꯁꯦꯡꯕꯒꯤꯔꯣ ꯅꯪꯅ ꯍꯥꯏꯔꯤꯗꯨꯕꯣ?" "ꯀꯀꯥ ꯁꯣꯃꯦꯟꯅꯁꯨ ꯑꯩꯅ ꯍꯥꯏꯔꯤꯁꯤ ꯑꯁꯦꯡꯕꯅꯤ, ꯅꯣꯏꯒꯤ ꯌꯨꯝꯁꯦ ꯀꯔꯤꯅꯣꯃ ꯇꯧꯕ ꯃꯥꯜꯂꯤ." ꯕꯕꯥꯅꯁꯨ ꯑꯃꯨꯛ "ꯄꯥꯕꯨꯡꯒꯤ ꯗꯦꯕ ꯀꯔꯃ ꯂꯣꯏꯗꯕꯒꯤ ꯑꯣꯏꯔꯝꯅꯤꯗ ꯏꯇꯥꯎ." ꯕꯕꯥꯒꯤ ꯋꯥꯗꯨꯗ ꯀꯀꯥ ꯂꯨꯈꯣꯏꯅꯁꯨ ꯇꯞꯅ ꯑꯃꯨꯛ ꯁꯨꯝꯅ ꯍꯥꯏꯔꯛꯏ, "ꯄꯥꯕꯨꯡꯒꯤ ꯊꯋꯥꯏ ꯃꯥꯟꯗꯦ ꯑꯩꯗꯤ ꯏꯇꯥꯎ, ꯅꯣꯏꯒꯤ ꯑꯉꯥꯡ ꯑꯃ ꯅꯍꯥꯟ ꯂꯩꯈꯤꯗꯕꯗꯣ ꯑꯗꯨꯒꯤ ꯃꯊꯋꯥꯏ ꯃꯃꯤ ꯃꯥꯜꯂꯤ, ꯑꯉꯥꯡ ꯑꯣꯏꯅ ꯊꯣꯛꯂꯤꯕꯁꯤ." ꯀꯀꯥ ꯂꯨꯈꯣꯏꯒꯤ ꯋꯥꯗꯨꯗ ꯃꯌꯥꯝꯅꯁꯨ ꯁꯨꯝꯅ ꯈꯨꯝꯃꯛꯏ, "ꯂꯨꯈꯣꯏꯅ ꯍꯥꯏꯔꯤꯁꯦ ꯆꯨꯝꯒꯅꯤ ꯈꯜꯂꯤ ꯏꯇꯥꯎ, ꯅꯣꯏꯕꯨ ꯂꯥꯏꯇꯤꯟꯒ ꯑꯃꯠꯇ ꯌꯦꯡꯊꯣꯛꯇ꯭ꯔꯕꯣ?" "ꯕꯕꯥꯅꯁꯨ ꯌꯦꯡꯗ꯭ꯔꯦ ꯏꯇꯥꯎ, ꯑꯩꯒꯤ ꯅꯨꯄꯤꯅꯁꯨ ꯑꯉꯥꯡ ꯑꯃ ꯑꯗꯨꯝ ꯎꯏ ꯍꯥꯏ, ꯑꯗꯨꯕꯨ ꯑꯩꯗꯤ ꯅꯣꯡꯃꯇ ꯋꯥꯈꯜ ꯑꯣꯏꯁꯜꯂꯨꯗꯦ, ꯃꯔꯝꯗꯤ ꯑꯩꯗꯤ ꯅꯣꯡꯃꯇ ꯊꯦꯡꯅꯗꯕꯅꯤꯅ. ꯕꯥꯖꯤꯅ ꯂꯩꯔꯤꯉꯩꯗꯁꯨ ꯑꯉꯥꯡ ꯑꯃ ꯑꯗꯨꯝ ꯎꯏ ꯍꯥꯏꯔꯝꯃꯤ." ꯕꯕꯥꯒꯤ ꯋꯥꯗꯨꯗ ꯃꯌꯥꯝꯗꯨꯅꯁꯨ ꯑꯃꯨꯛ, "ꯑꯗꯨꯅꯤ, ꯑꯉꯥꯡꯗꯨꯒꯤ ꯊꯋꯥꯏꯅ ꯄꯥꯕꯗꯨꯁꯨ ꯄꯨꯕ ꯑꯣꯏꯔꯝꯒꯅꯤ. ꯅꯣꯏꯒꯤ ꯏꯃꯨꯡꯁꯦ ꯀꯩꯅꯣꯝꯗꯤ ꯇꯧꯔꯤ, ꯂꯥꯏ ꯑꯃꯨꯛꯇ ꯈꯣꯏꯔꯝꯊꯣꯛꯁꯤ ꯏꯇꯥꯎ, ꯅꯠꯇ꯭ꯔꯒꯗꯤ ꯏꯃꯨꯡꯗ ꯑꯋꯥ ꯑꯅꯥ ꯃꯈꯥ ꯇꯥꯅ ꯁꯨꯝ ꯊꯣꯔꯛꯈꯤꯅꯤ." ꯃꯌꯥꯝꯒꯤ ꯋꯥꯐꯝ ꯑꯗꯨꯗ ꯕꯕꯥꯅꯁꯨ, "ꯍꯣꯏꯗ, ꯑꯩ ꯕꯥꯖꯤꯒꯤ ꯗꯦꯕ ꯀꯔꯃ ꯍꯦꯛ ꯂꯣꯏꯕꯒ ꯑꯩ ꯁꯣꯏꯗꯅ ꯃꯥꯏꯕ ꯑꯃꯒ ꯇꯥꯟꯅꯔꯒꯦ." ꯑꯁꯨꯝꯅ ꯄꯨꯄꯨꯒꯤ ꯁꯣꯔꯥꯠ ꯍꯌꯦꯡꯅꯤ ꯍꯥꯏꯕꯁꯤꯗ ꯕꯕꯥꯒꯤ ꯃꯃꯪꯗ ꯄꯨꯄꯨꯁꯦ ꯂꯥꯛꯇꯨꯅ ꯁꯨꯝꯅ ꯍꯥꯏꯔꯝꯃꯤ ꯍꯥꯏ, "ꯏꯕꯨꯡꯉꯣ, ꯑꯩ ꯏꯁꯨꯃꯛ ꯐꯥꯎꯅꯔꯛꯇꯕ ꯑꯁꯤꯒ ꯍꯧꯖꯤꯛꯁꯨ ꯑꯩ ꯌꯨꯝ ꯑꯁꯤꯗ ꯂꯩꯔꯤ." ꯑꯗꯨꯃꯥꯏꯅ ꯍꯥꯏꯔꯝꯕꯗꯨꯗ ꯕꯕꯥꯁꯨ ꯇꯥꯟꯖꯥ ꯑꯗꯨꯗ ꯃꯤꯀꯞ ꯊꯣꯔꯛꯑꯝꯃꯤ꯫ ꯑꯗꯨꯒ ꯕꯕꯥꯁꯦ ꯑꯍꯤꯡ ꯑꯗꯨꯗ ꯌꯥꯝꯅ ꯀꯟꯅ ꯀꯟꯅ ꯀꯞꯄꯤ꯫ ꯏꯃꯥꯅꯁꯨ ꯀꯩꯗꯧꯔꯒꯦ ꯍꯪꯉꯨꯕꯗ ꯕꯕꯥꯅ ꯃꯪꯗ ꯎꯔꯝꯕꯁꯤꯡ ꯑꯗꯨ ꯏꯃꯥꯗ ꯇꯝꯃꯝꯃꯤ꯫ ꯏꯃꯥꯁꯨ ꯕꯕꯥꯒꯤ ꯋꯥꯗꯨ ꯇꯥꯔꯒ ꯌꯥꯝꯅ ꯅꯨꯡꯉꯥꯏꯖꯔꯝꯗꯦ꯫ ꯑꯁꯨꯝꯅ ꯂꯩꯔꯤꯉꯩꯗꯁꯨ ꯑꯩꯈꯣꯏꯒꯤ ꯌꯨꯝꯊꯛ ꯑꯁꯤꯗ ꯀꯔꯤꯅꯣ ꯈꯪꯗꯕ ꯄꯣꯠꯁꯛ ꯈꯔ ꯊꯥꯔꯛꯄ ꯃꯈꯣꯟꯁꯤ ꯇꯥꯔꯛꯑꯝꯃꯤ꯫ ꯑꯗꯨꯒ ꯑꯉꯥꯡ ꯑꯃꯅ ꯀꯟꯅ ꯀꯟꯅ ꯀꯞꯄꯒꯤ ꯃꯈꯣꯟꯁꯨ ꯇꯥꯔꯛꯑꯝꯃꯤ꯫ ꯏꯃꯥꯅꯁꯨ "ꯀꯩꯅꯣ ꯇꯧꯔꯤꯁꯤꯕꯨ, ꯑꯁꯤꯕꯨ ꯑꯩꯈꯣꯏꯒꯤ ꯂꯩꯈꯤꯗ꯭ꯔꯕ ꯏꯆꯥꯒꯤ ꯊꯋꯥꯏꯗꯣ ꯑꯣꯏꯗꯣꯔꯤꯕꯖꯥꯔꯥ?" ꯕꯕꯥꯅꯁꯨ, "ꯅꯨꯄꯤ ꯋꯥꯔꯤ ꯈꯔꯗꯤ ꯂꯩꯔꯤ ꯌꯨꯝꯁꯤ, ꯑꯩ ꯍꯧꯖꯤꯛꯇꯤ ꯋꯥꯈꯜ ꯇꯥꯔꯛꯏ. ꯑꯩꯒꯤ ꯃꯪꯗꯨꯗ ꯕꯥꯖꯤꯅꯁꯨ ꯍꯥꯏꯔꯝꯂꯤꯕꯗꯣ, ꯐꯔꯦ ꯉꯁꯤꯒꯤꯗꯤ ꯇꯨꯝꯂꯁꯤ, ꯅꯣꯡ ꯍꯦꯛ ꯉꯥꯟꯕꯒ ꯈꯟꯅꯔꯁꯤ." ꯑꯁꯨꯝꯅ ꯅꯨꯃꯤꯠꯇꯨꯃ ꯑꯩꯈꯣꯏꯁꯦ ꯇꯨꯝꯕ ꯊꯦꯝꯗꯨꯅ ꯇꯨꯝꯃꯝꯃꯤ꯫ ꯄꯨꯄꯨꯒꯤ ꯁꯣꯔꯥꯠꯁꯨ ꯐꯖꯅ ꯄꯥꯡꯊꯣꯛꯄꯤꯔꯛꯑꯝꯃꯤ꯫ ꯕꯕꯥꯒꯤ ꯈꯪꯅ ꯆꯥꯟꯅꯕ ꯀꯌꯥꯁꯨ ꯂꯥꯛꯇꯨꯅ ꯊꯧꯔꯝ ꯑꯗꯨꯕꯨ ꯌꯥꯎꯔꯛꯑꯝꯃꯤ꯫ ꯁꯣꯔꯥꯠ ꯍꯦꯛ ꯂꯣꯏꯕꯒ ꯕꯕꯥꯁꯦ ꯐꯤ ꯍꯣꯡꯗꯨꯅ ꯊꯣꯛꯈꯤꯔꯝꯃꯤ꯫ ꯏꯃꯥꯅꯁꯨ ꯀꯗꯥꯏꯗꯅꯣ ꯍꯪꯉꯨꯕꯗ ꯕꯕꯥꯁꯦ ꯀꯔꯤꯃꯇ ꯈꯨꯝꯃꯝꯗꯦ꯫ ꯑꯩꯈꯣꯏꯁꯨ ꯕꯕꯥꯒꯤ ꯃꯇꯧ ꯑꯗꯨꯗ ꯏꯉꯛ ꯉꯛꯅ ꯌꯦꯡꯗꯨꯅ ꯂꯩꯍꯧꯔꯦ꯫ ꯄꯨꯡꯈꯥꯏ ꯑꯃꯃꯨꯛ ꯂꯩꯔꯒ ꯕꯕꯥꯁꯦ ꯑꯍꯟ ꯈꯔ ꯑꯣꯏꯔꯕ ꯅꯨꯄꯥ ꯑꯃꯒ ꯆꯪꯃꯤꯟꯅꯔꯛꯏ꯫ ꯑꯗꯨꯒ ꯕꯕꯥꯅ ꯇꯞꯅ ꯏꯃꯥꯗ ꯑꯁꯨꯝꯅ ꯍꯥꯏ, "ꯅꯨꯄꯤ ꯂꯥꯛꯏꯕꯁꯦ ꯄꯥꯕꯨꯡ ꯑꯣꯖꯥ ꯃꯥꯏꯕꯅꯤ, ꯌꯨꯝꯁꯦ ꯑꯃꯨꯛꯇ ꯌꯦꯡꯊꯣꯛꯍꯟꯁꯤ ꯍꯥꯏꯗꯅ ꯑꯩꯅ ꯄꯨꯔꯛꯄꯅꯤ." ꯑꯁꯨꯝꯅ ꯃꯥꯏꯕꯗꯨꯗ ꯌꯦꯡꯊꯣꯛꯍꯟꯕꯗ ꯃꯥꯏꯕꯗꯨꯅꯁꯨ ꯑꯁꯨꯝꯅ ꯍꯥꯏꯔꯛꯏ, "ꯅꯣꯏꯒꯤ ꯂꯩꯈꯤꯗ꯭ꯔꯕ ꯑꯉꯥꯡ ꯑꯗꯨꯒꯤ ꯊꯋꯥꯏꯗꯣ ꯀꯅꯥꯅꯣ ꯑꯃꯅ ꯁꯥꯟꯅꯗꯨꯅ ꯂꯩꯔꯤ, ꯅꯈꯣꯏꯕꯨꯁꯨ ꯌꯨꯝ ꯑꯁꯤꯗ ꯂꯩꯕ ꯉꯝꯗꯅꯕ ꯇꯧꯔꯤ. ꯑꯉꯥꯡ ꯑꯗꯨꯁꯨ ꯃꯍꯩ ꯇꯧꯁꯟꯗꯨꯅ ꯃꯥꯏꯕ ꯑꯃꯅ ꯊꯋꯥꯏ ꯁꯠꯈꯤꯕꯅꯤ. ꯅꯈꯣꯏꯒꯤ ꯅꯄꯥꯕꯨꯡꯒꯤ ꯊꯋꯥꯏꯁꯨ ꯑꯉꯥꯡ ꯑꯗꯨꯅ ꯄꯨꯗꯨꯅ ꯆꯠꯈ꯭ꯔꯦ." ꯋꯥꯗꯨ ꯇꯥꯕꯗ ꯕꯕꯥꯗꯤ ꯌꯥꯝꯅ ꯀꯞꯄꯝꯃꯤ꯫ ꯑꯗꯨꯒ ꯀꯅꯥꯅ ꯇꯧꯔꯤꯕꯅꯣ ꯍꯪꯉꯨꯕꯗ
ꯃꯥꯏꯕꯗꯨꯅꯁꯨ ꯇꯝꯅ ꯁꯨꯝꯅ ꯍꯥꯏꯔꯛꯏ, ꯅꯣꯏꯒ ꯌꯥꯝꯅ ꯅꯛꯅꯕ ꯃꯤ ꯑꯃꯅ ꯇꯧꯕꯅꯤ, ꯑꯅꯧꯕ ꯍꯣꯡꯉꯛꯄ ꯃꯤ ꯑꯣꯏꯗꯣꯔꯤꯕꯅꯤ, ꯌꯨꯝꯁꯦ ꯌꯣꯟꯊꯣꯛꯑꯝꯃꯒ ꯅꯣꯏ ꯀꯗꯥꯏꯗꯅꯣꯃ ꯂꯩꯔꯣ, ꯑꯩꯅ ꯍꯥꯏꯔꯤꯕ ꯋꯥꯁꯤꯗ ꯅꯈꯣꯏ ꯒ꯭ꯌꯥꯟ ꯑꯗꯨꯝ ꯇꯥꯔꯣ, ꯊꯕꯛ ꯑꯁꯤ ꯀꯅꯥꯅ ꯇꯧꯔꯤꯕꯅꯣ ꯍꯥꯏꯕꯗꯣ. ꯃꯥꯏꯕꯒꯤ ꯋꯥꯐꯝꯗꯨꯗ ꯏꯃꯥꯒ ꯕꯕꯥꯒꯁꯨ ꯊꯪꯅꯕ ꯃꯇꯩ ꯃꯅꯥꯎ ꯑꯅꯤꯗꯨꯅ ꯇꯧꯕꯅꯤ ꯍꯥꯏꯕꯁꯤ ꯈꯪꯉꯝꯃꯤ. ꯀꯣꯟꯅ ꯃꯥꯏꯕꯗꯨꯅꯁꯨ ꯃꯈꯣꯏꯗꯤ ꯊꯋꯥꯏ ꯁꯥꯟꯅꯕ ꯍꯩꯕꯅꯤ, ꯑꯗꯨꯅ ꯋꯥ ꯑꯃꯇ ꯉꯥꯡꯗꯅ ꯅꯈꯣꯏ ꯌꯨꯝ ꯑꯁꯤ ꯍꯣꯡꯍꯧꯔꯣ, ꯑꯗꯨꯅ ꯅꯈꯣꯏꯒꯤ ꯇꯨꯡꯒꯤ ꯄꯨꯟꯁꯤꯗ ꯃꯥꯏ ꯄꯥꯛꯀꯅꯤ. ꯑꯩꯈꯣꯏꯅꯁꯨ ꯐꯅꯤ ꯑꯣꯖꯥ ꯃꯥꯏꯕ ꯑꯗꯣ ꯑꯩꯈꯣꯏꯒꯤꯁꯨ ꯖꯟꯇ꯭ꯔ ꯑꯃꯃꯝꯗꯤ ꯁꯦꯝꯕꯤꯌꯨ, ꯏꯁꯥꯗ ꯂꯥꯏ ꯇꯤꯟ ꯐꯠꯇꯕ ꯆꯪꯕ ꯉꯝꯗꯅꯕ, ꯑꯁꯨꯝꯅ ꯃꯥꯏꯕꯗꯨꯗ ꯍꯥꯏꯖꯩ. ꯃꯥꯏꯕꯗꯨꯅꯁꯨ ꯑꯩꯈꯣꯏꯒꯤ ꯖꯟꯇ꯭ꯔ ꯑꯃꯃꯝ ꯁꯦꯝꯕꯤꯔꯝꯃꯤ. ꯅꯣꯡ ꯅꯤꯅꯤ ꯂꯩꯔꯒ ꯑꯩꯈꯣꯏꯁꯨ ꯌꯨꯝ ꯏꯪꯈꯣꯜꯁꯤ ꯌꯣꯟꯊꯣꯛꯑꯝꯃꯒ ꯃꯐꯝ ꯆꯥꯕ ꯑꯃ ꯌꯦꯡꯗꯨꯅ ꯌꯨꯝ ꯁꯥꯗꯨꯅ ꯂꯩꯈꯤ. ꯅꯧꯅ ꯍꯣꯡꯉꯛꯏꯕ ꯃꯐꯝ ꯑꯁꯤꯗ ꯂꯩꯕꯗꯒꯤ ꯍꯧꯖꯤꯛꯇꯤ ꯋꯥꯏ ꯁꯪꯉꯦ, ꯂꯩꯕꯁꯨ ꯅꯨꯡꯉꯥꯏꯔꯦ. ꯃꯌꯥꯝ ꯑꯍꯥꯟꯕꯒꯤ ꯋꯥꯔꯤꯁꯤ ꯃꯇꯥꯡ ꯑꯁꯥꯏꯗ ꯂꯣꯏꯖꯔꯦ. ꯑꯅꯤꯁꯨꯕ ꯋꯥꯔꯤꯁꯤꯃꯨꯛ ꯃꯌꯥꯝꯗ ꯈꯨꯗꯣꯟ ꯇꯝꯖꯔꯤ. ꯑꯩꯒꯤ ꯃꯤꯡ ꯌꯥꯏꯈꯣꯝꯕ ꯀꯧꯖꯩ. ꯋꯥꯔꯤꯁꯦ ꯑꯩ ꯑꯃꯗꯤ ꯑꯩꯒꯤ ꯃꯔꯨꯞꯁꯤꯡꯗ ꯊꯦꯡꯅꯔꯛꯈꯤꯕ ꯑꯁꯦꯡꯕ ꯋꯥꯔꯤꯅꯤ. ꯅꯨꯃꯤꯗꯥꯡ ꯋꯥꯏꯔꯝꯒꯤ ꯃꯇꯝꯅꯤ. ꯏꯃꯥꯁꯦ ꯑꯩꯒꯤ ꯅꯥꯛꯇ ꯆꯪꯉꯛꯇꯨꯅ ꯁꯨꯝꯅ ꯍꯪꯉꯛꯏ, ꯏꯕꯨꯡꯉꯣ ꯅꯪ ꯊꯕꯛ ꯂꯩꯕ꯭ꯔꯣ? ꯀꯗꯥꯏꯗ ꯆꯠꯀꯗꯕ ꯂꯩꯒꯦ? ꯏꯃꯥꯅ ꯑꯗꯨꯝꯅ ꯍꯪꯉꯛꯄꯗꯨꯗ ꯑꯩꯁꯨ ꯂꯩꯇꯦ, ꯀꯩꯗꯧꯔꯒꯦ ꯏꯃꯥ? ꯏꯃꯥꯅꯁꯨ ꯍꯌꯦꯡꯗꯤ ꯆꯩꯔꯥꯎꯕꯅꯤ, ꯅꯪ ꯌꯦꯅꯈꯥ ꯌꯦꯅꯈꯣꯟꯁꯦ ꯑꯃꯨꯛꯇ ꯂꯣꯏꯁꯜꯂꯨ, ꯑꯗꯨꯒ ꯂꯩꯈꯣꯝ ꯈꯔꯁꯨ ꯄꯨꯈ꯭ꯔꯤꯗꯒꯤ ꯄꯦꯛꯑꯒ ꯊꯝꯃꯨ. ꯑꯩꯁꯨ ꯏꯃꯥꯒꯤ ꯋꯥꯗꯨ ꯇꯥꯔꯒ ꯀꯩꯅꯣꯅꯦ ꯏꯃꯥ, ꯍꯌꯦꯡꯁꯤꯕꯨ ꯆꯩꯔꯥꯎꯕꯅꯤ ꯍꯥꯏꯕ. ꯏꯃꯥꯅꯁꯨ ꯃꯥꯅꯤꯅꯦ, ꯅꯪꯕꯨ ꯀꯩꯗꯧꯔꯒꯦ? ꯑꯩꯅꯁꯨ ꯀꯔꯤꯁꯨ ꯇꯧꯗꯦꯗꯤ ꯏꯃꯥ, ꯑꯗꯨꯗꯤ ꯍꯌꯦꯡ ꯑꯩꯈꯣꯏꯁꯨ ꯀꯣꯏꯕ ꯆꯠꯂꯨꯒꯦ. ꯑꯩꯒꯤ ꯋꯥꯗꯨꯗ ꯏꯃꯥꯅꯁꯨ ꯆꯠꯂꯨ, ꯑꯩꯈꯣꯏꯁꯨ ꯆꯤꯡ ꯀꯥꯕ ꯆꯠꯇꯣꯔꯤꯅꯤ. ꯑꯩꯅꯁꯨ ꯍꯅꯨꯊꯪꯗ ꯏꯔꯥꯡ ꯇꯧꯔꯅꯨ, ꯀꯔꯤ ꯕꯤꯠꯇ ꯆꯠꯅꯤꯡꯉꯤꯅꯣ, ꯀꯅꯥ ꯆꯠꯇꯣꯏꯅꯣ? ꯏꯃꯥꯅꯁꯨ ꯍꯅꯨꯔꯒꯗꯤ ꯀꯣꯏꯕ ꯆꯠꯄ ꯌꯥꯗꯦ ꯍꯥꯏꯕ ꯂꯩꯕ꯭ꯔꯣ? ꯅꯄꯥꯁꯨ ꯌꯥꯎꯗꯣꯏꯅꯤ, ꯅꯅꯥꯎꯁꯨ ꯄꯨꯗꯣꯏꯅꯤ, ꯀꯅꯥꯅꯣ ꯈꯔ ꯍꯧꯅꯔꯒ ꯆꯠꯂꯨꯒꯦ. ꯑꯩꯅꯁꯨ ꯍꯅꯨꯊꯪ ꯑꯁꯤꯗ ꯕꯕꯥꯁꯨ ꯄꯨꯔꯒ ꯆꯠꯇꯣꯏꯕ. ꯂꯩꯁꯥꯔꯤꯉꯩꯗ ꯀꯣꯏꯕꯒ ꯆꯠꯃꯤꯟꯅꯔꯛꯇ꯭ꯔꯕꯣ ꯏꯃꯥ? ꯍꯧꯖꯤꯛꯇ ꯏꯔꯥꯡ ꯇꯧꯔꯒ ꯆꯠꯅꯤ ꯍꯥꯏꯔꯤꯁꯤꯕꯣ? ꯁꯤ ꯍꯥꯏꯗꯅ ꯑꯩꯁꯨ ꯏꯃꯥꯗ ꯂꯛꯅꯔꯝꯃꯤ. ꯏꯃꯥꯁꯨ ꯑꯩꯒꯤ ꯐꯥꯒꯤꯗꯨꯗ ꯅꯣꯛꯇꯨꯅ ꯁꯨꯝꯅ ꯍꯥꯏꯔꯛꯏ, ꯂꯩꯁꯥꯔꯤꯉꯩꯗꯗꯤ ꯀꯣꯏꯕꯒ ꯑꯃꯠꯇ ꯄꯨꯕꯤꯔꯛꯇ꯭ꯔꯦ, ꯑꯗꯨꯅ ꯍꯌꯦꯡ ꯑꯣꯏꯅ ꯀꯣꯏꯊꯔꯨꯔꯒꯦ. ꯑꯩꯅꯁꯨ ꯀꯣꯏꯌꯨ, ꯑꯩꯁꯨ ꯏꯃꯥꯟꯅꯕꯁꯤꯡꯒ ꯍꯧꯅꯔꯨꯈꯤꯒꯦ. ꯏꯃꯥꯅꯁꯨ ꯐꯔꯦ ꯅꯪ ꯑꯃꯨꯛꯇ ꯂꯣꯏꯁꯜꯂꯝꯃꯨ, ꯏꯃꯥꯁꯨ ꯀꯩꯊꯦꯜꯗꯒꯤ ꯑꯋꯥꯠ ꯑꯄꯥ ꯈꯤꯇ ꯌꯦꯡꯉꯨꯈꯤꯒꯦ. ꯑꯁꯤ ꯍꯥꯏꯗꯅ ꯏꯃꯥꯁꯨ ꯊꯨꯅ ꯑꯗꯨꯝ ꯆꯠꯈ꯭ꯔꯦ. ꯏꯃꯥ ꯍꯦꯛ ꯆꯠꯈꯤꯕꯒ ꯑꯩꯁꯦ ꯏꯃꯥꯟꯅꯕ ꯔꯥꯖꯇ ꯐꯣꯟ ꯇꯧꯔꯛꯑꯝꯃꯤ. ꯏꯃꯥꯟꯅꯕ ꯔꯥꯖ ꯑꯩꯒꯤ ꯐꯣꯟ ꯑꯗꯨ ꯄꯥꯏꯈꯠꯂꯛꯇꯨꯅ, ꯏꯇꯥꯎ ꯀꯔꯤ ꯂꯩꯔꯒꯦ ꯅꯨꯃꯤꯗꯥꯡ ꯋꯥꯏꯔꯝꯁꯤꯗ? ꯑꯩꯅꯁꯨ ꯚꯥꯏ ꯍꯌꯦꯡ ꯆꯩꯔꯥꯎꯕꯅꯤ ꯍꯥꯏ, ꯀꯣꯏꯕ ꯆꯠꯂꯨꯁꯤ, ꯔꯥꯍꯨꯜ ꯍꯣꯏꯁꯨ ꯍꯧꯅꯔꯛꯎ. ꯏꯃꯥꯟꯅꯕ ꯔꯥꯖ ꯑꯩꯒꯤ ꯋꯥꯗꯨꯗ ꯅꯣꯛꯇꯨꯅ, ꯏꯇꯥꯎ ꯅꯨꯄꯤꯁꯤꯡꯗꯤ ꯄꯨꯔꯣꯏꯗ꯭ꯔꯣ ꯍꯥꯏꯔꯤꯁꯤꯕꯣ? ꯑꯩꯗꯤ ꯑꯩꯒꯤ ꯅꯨꯄꯤꯅ ꯆꯠꯁꯤ ꯍꯥꯏꯔꯤ. ꯑꯩꯅꯁꯨ ꯍꯦꯔ ꯏꯇꯥꯎ, ꯅꯣꯏ ꯅꯨꯄꯤ ꯊꯤꯕꯒꯤ ꯍꯧꯅꯕꯤ ꯇꯧꯔꯛꯀꯅꯨ, ꯑꯩꯗꯤ ꯅꯨꯄꯤ ꯊꯤꯗ꯭ꯔꯤꯀꯣ, ꯅꯨꯄꯤ ꯌꯥꯎꯗꯕꯤ ꯆꯠꯁꯤ ꯍꯥꯏꯕꯅꯤ. ꯑꯩꯒꯤ ꯋꯥꯗꯨꯗ ꯏꯃꯥꯟꯅꯕ ꯔꯥꯖꯅꯁꯨ ꯅꯣꯛꯇꯨꯅ ꯁꯨꯝꯅ ꯈꯨꯝꯃꯛꯏ, ꯑꯣ ꯅꯪꯁꯨ ꯅꯨꯄꯤ ꯊꯤꯖꯜꯂꯣ, ꯑꯩꯈꯣꯏꯗꯧꯅ ꯅꯨꯄꯤ ꯌꯥꯎꯅ ꯆꯠꯅꯕ. ꯑꯩꯅꯁꯨ ꯏꯇꯥꯎ ꯅꯪꯅ ꯍꯥꯏꯔꯤꯁꯤꯕꯣ ꯑꯁꯦꯡꯕꯒꯤꯔꯣ? ꯅꯪ ꯅꯨꯄꯤꯒꯤ ꯑꯣꯏꯅ ꯆꯠꯂꯒꯦ ꯍꯥꯏꯔꯤꯔꯣ? ꯏꯃꯥꯟꯅꯕ ꯔꯥꯖꯅꯁꯨ ꯇꯞꯅ ꯁꯨꯝꯅ ꯍꯥꯏꯔꯛꯏ, ꯑꯣ ꯄꯨꯔꯛꯑꯔꯣꯏꯒꯦ, ꯃꯥꯗꯤ ꯏꯃꯥ ꯍꯣꯏꯒ ꯆꯠꯆꯔꯁꯅꯨ, ꯑꯗꯣ ꯑꯩꯈꯣꯏꯕꯨ ꯀꯗꯥꯏꯗ ꯆꯠꯁꯤ ꯍꯥꯏꯔꯤꯅꯣ? ꯑꯩꯅꯁꯨ ꯑꯗꯨꯅꯦꯕ, ꯅꯨꯄꯤ ꯅꯍꯥꯗꯨ ꯊꯅꯝꯃꯨ, ꯅꯨꯄꯤ ꯌꯥꯎꯕꯁꯦ ꯊꯕꯛ ꯈꯨꯔꯧ ꯌꯥꯝꯅ ꯊꯥꯡꯉꯤ. ꯃꯤꯅ ꯀꯥꯟꯅꯗꯕ ꯆꯤꯡ ꯑꯃ ꯀꯥꯔꯨꯁꯤ ꯍꯌꯦꯡꯗꯤ, ꯑꯗꯨꯒ ꯆꯥꯛꯀ ꯊꯣꯡꯗꯔꯒ ꯑꯥꯗ ꯂꯩꯔꯨꯔꯁꯤ. ꯑꯩꯒꯤ ꯋꯥꯗꯨꯗ ꯏꯃꯥꯟꯅꯕ ꯔꯥꯖꯅꯁꯨ ꯍꯣꯏ ꯌꯥꯏꯌꯦ, ꯐꯔꯦ ꯑꯗꯨꯗꯤ ꯑꯩ ꯑꯇꯩꯁꯨ ꯄꯥꯎ ꯍꯥꯏꯈ꯭ꯔꯒꯦ. ꯑꯩꯅꯁꯨ ꯍꯣꯏ ꯅꯪ ꯄꯥꯎ ꯈꯔ ꯄꯤꯈ꯭ꯔꯣ, ꯒꯥꯔꯤꯗꯣ ꯑꯆꯧꯕ 2 ꯆꯠꯂꯁꯤ, ꯄꯣꯠ ꯆꯩꯁꯨ ꯄꯨꯗꯣꯏꯅꯤ, ꯈꯔ ꯃꯔꯥꯡ ꯀꯥꯏꯅ ꯄꯨꯁꯤ. ꯁꯤ ꯍꯥꯏꯅꯔꯒ ꯐꯣꯟ ꯑꯗꯨ ꯊꯝꯅꯔꯦ. ꯑꯩꯁꯨ ꯏꯃꯥꯅ ꯍꯥꯏꯔꯝꯕꯒꯤ ꯃꯇꯨꯡ ꯏꯟꯅ ꯂꯝ ꯑꯗꯨ ꯁꯦꯡꯗꯣꯛꯑꯝꯃꯤ, ꯑꯗꯨꯒ ꯂꯩꯈꯣꯝꯁꯨ ꯄꯦꯛꯇꯨꯅ ꯊꯅꯝꯃꯤ. ꯉꯥꯏꯍꯥꯛ ꯂꯩꯔꯒ ꯏꯃꯥꯁꯨ ꯍꯜꯂꯛꯇꯨꯅ ꯑꯋꯥꯠ ꯑꯄꯥ ꯂꯣꯏꯅ ꯌꯦꯡꯁꯜꯂꯛꯑꯝꯃꯤ. ꯎꯆꯤꯟꯅꯥꯆꯤꯟꯅ ꯅꯨꯃꯤꯠꯇꯨꯃꯗꯤ ꯍꯧꯈ꯭ꯔꯦ. ꯅꯣꯡꯍꯦꯛ ꯉꯥꯟꯕꯒ ꯏꯃꯥꯁꯤ ꯉꯟꯇꯥꯅ ꯍꯧꯒꯠꯇꯨꯅ ꯂꯝ ꯇꯨꯗꯣ ꯂꯣꯏꯁꯤꯜꯂꯒ ꯆꯥꯛ ꯏꯁꯤꯡ ꯊꯣꯡꯒꯠꯂꯛꯑꯝꯃꯤ. ꯑꯩꯁꯨ ꯌꯨꯝꯒꯤ ꯂꯥꯏꯒꯤ ꯊꯕꯛꯇꯨ ꯌꯥꯎꯔꯛꯑꯝꯃꯤ. ꯏꯃꯥꯅ ꯆꯥꯛ ꯂꯣꯏꯔꯗꯨꯅ ꯕꯕꯥꯒ ꯑꯩꯒꯅ ꯊꯣꯡꯒꯥꯟꯗ ꯊꯥꯗꯣꯛꯇꯨꯅ ꯂꯥꯏꯗꯨ ꯈꯣꯏꯔꯝꯃꯝꯃꯤ. ꯅꯨꯡꯊꯤꯟꯒꯤ ꯃꯇꯝ ꯌꯧꯔꯛꯄꯒ ꯑꯩꯁꯨ ꯏꯃꯥꯟꯅꯕꯁꯤꯡꯗꯨꯒ ꯄꯥꯎ ꯂꯧꯅꯔꯛꯑꯝꯃꯤ. ꯑꯩꯈꯣꯏꯁꯨ ꯄꯨꯒꯗꯕ ꯄꯣꯠ ꯆꯩꯁꯤꯡ ꯑꯗꯨ ꯒꯥꯔꯤꯗ ꯂꯣꯏꯅ ꯍꯥꯞꯆꯜꯂꯤ. ꯏꯃꯥꯅꯁꯨ ꯑꯩꯅ ꯑꯗꯨꯝꯅ ꯂꯣꯏꯁꯟꯕꯗꯨꯗ ꯍꯪꯉꯛꯏ, ꯏꯕꯨꯡꯉꯣ ꯅꯣꯏꯁꯤꯕꯨ ꯀꯩꯅꯣ, ꯆꯥꯛ ꯑꯣꯏꯅ ꯑꯥꯗ ꯆꯥꯔꯨꯗꯣꯏꯔꯣ? ꯑꯩꯅꯁꯨ ꯍꯣꯏ ꯏꯃꯥ, ꯆꯤꯡꯗ ꯆꯥꯛ ꯊꯣꯡꯉꯒ ꯆꯥꯔꯨꯒꯦ. ꯑꯩꯒꯤ ꯋꯥꯐꯝ ꯑꯗꯨꯗ ꯏꯃꯥꯅ, ꯑꯗꯨꯕꯨ ꯅꯣꯏꯗꯤ ꯀꯅꯥ ꯆꯠꯇꯣꯏꯅꯣ? ꯑꯩꯅꯁꯨ ꯏꯃꯥꯟꯅꯕ ꯑꯩꯈꯣꯏ 9ꯃꯨꯛ ꯆꯠꯇꯣꯏꯅꯤ, ꯑꯗꯨꯒꯤꯅꯤ ꯄꯨꯔꯤꯕ ꯃꯌꯥꯝꯁꯤ. ꯑꯩꯁꯨ ꯁꯤ ꯍꯥꯏꯔꯝꯗꯨꯅ ꯌꯨꯝꯗꯒꯤ ꯊꯣꯔꯛꯑꯝꯃꯤ. ꯏꯃꯥꯗ ꯍꯥꯏꯖꯟꯕꯅꯤ, ꯑꯩꯒꯤꯁꯦ ꯆꯠꯄꯗꯤ ꯑꯩꯈꯣই 4 ꯈꯛꯇ ꯆꯠꯄ ꯇꯥꯔꯦ. ꯏꯃꯥꯟꯅꯕ ꯃꯊꯪ ꯄꯥꯎ ꯐꯥꯎꯅꯔꯒ ꯑꯩꯈꯣꯏ ꯄꯨꯟꯅ ꯆꯤꯡ ꯑꯃꯒꯤ ꯃꯅꯥꯛꯇ ꯂꯥꯛꯑꯝꯃꯤ. ꯑꯩꯅꯁꯨ ꯏꯃꯥꯟꯅꯕꯁꯤꯡꯗ ꯁꯤꯗ ꯑꯣꯏꯅ ꯇꯧꯔꯁꯤ ꯍꯥꯏꯔꯤꯔꯣ? ꯑꯩꯒꯤ ꯋꯥꯗꯨꯗ ꯏꯃꯥꯟꯅꯕꯁꯤꯡ ꯑꯗꯨꯅꯁꯨ, ꯁꯤꯒꯤ ꯆꯤꯡꯁꯦ ꯃꯤ ꯌꯥꯝꯅ ꯆꯪꯅꯗꯕꯅꯤ, ꯈꯔꯕꯨꯗꯤ ꯆꯪꯕꯅꯤ, ꯑꯗꯣ ꯍꯣꯔꯦꯟ ꯅꯨꯃꯤꯗꯥꯡ ꯐꯥꯎꯒꯤꯗꯤ ꯁꯤꯗꯅ ꯅꯨꯡꯉꯥꯏꯔꯅꯤ ꯍꯥꯏꯗꯅ ꯁꯤꯗ ꯂꯥꯛꯏꯕꯅꯤ. ꯑꯩꯅꯁꯨ ꯍꯣꯏꯗ, ꯅꯣꯏꯅꯕꯨ ꯅꯨꯡꯉꯥꯏꯔꯒꯗꯤ ꯌꯥꯔꯦ ꯑꯩꯒꯤꯗꯤ. ꯐꯔꯦ ꯑꯗꯨꯗꯤ ꯃꯌꯥꯝ ꯄꯣꯠ ꯆꯩꯁꯦ ꯂꯧꯊꯔꯁꯤ. ꯇꯟꯖꯥ ꯑꯗꯨꯗ ꯏꯃꯥꯟꯅꯕ ꯔꯥꯍꯨꯜꯅ ꯁꯨꯝꯅ ꯍꯥꯏꯔꯛꯏ, ꯍꯣꯔꯦꯟꯗꯤ ꯈꯔ ꯅꯩꯁꯤꯀꯣ, ꯑꯩꯅꯁꯨ ꯍꯤꯗꯥꯛ ꯄꯨꯔꯛꯄꯅꯤ.
Maduda ainasu hidaksu thakse hairiro. Aigi waduda makhoi mayamsu noktuna itausida laisi ngausi haidana laini. Nupani nung phaduksu ngaukthokpa yai kaino. Ainasu hoine yaye adu lao. Ngayak lairagati mamsilaani. Leifamse hana semsi. Aduga sa insangse muklangasi. Maduda laiba imanabasing adu kigandapa ngaktani. Akwasi mafam chaba yengaga pochaising adu thamlami. Aduga numidang tasilakpada aina imanaba rasta. Swaidagi sing khara thisi aduga maise thaganaba. Imanaba rasna su khoi rahunga itaw khabuga sasarani. Akhoi sida awada pa yangsil haurasi. Aina su khoi haidana yanare. Akhoi thongnaba chain sangdu semduna lairi. Imanaba rahunga khabuga su sing thiba satki. Ngayak lairaga anido yamna pakhana kanna selai. Moina kanna selakpaduda khusu kaidoraba jano haidana hangwa. Maduda rahunna khaba kaidorugi noina du kanna seli tuna. Akhoi adumna hanglubada imanaba rahunna tamna sumna hairei. Itaw sigi singse buthokpa mali. Akhoi sing thiba chatpaduda nupigi masak maung manba mi lephawi. Aina su kaino rahun phagi tawrakanu. Chalo singdo mukta thiro pungse thengselai. Aigi waduda rahun so dumak pakhana khumai. Yakhomba ina harisi asengbani. Aigi mit mangna uraktana kina khoise seli basini. Aina so chingdabu hekta buthokpa yabro. Karino noiba noigi wakhana wairangbani. Pungse thengi hairaga. Chalo mata sing khara thiro. Rasna muklao rahun aiga salu sisi haidana. Moyani do muksat kirami. Aina so imanaba khabada onsenduna hangami. Itaw rahunna harisi bunangbu urakprani. Aina dumna hanglubada imanaba khabana sumna kumei. Itaw aidi urakte mana nupi ma leire hairei. Aduga mase kanna senkrini. Madudagi so kidana dum sele adugini. Aina so karan tawrini magi se kadaidagi nupi na numitar kansida. Aigi waduda imanaba khabana su. Tamna ingwanda musumna hairei. Itaw chingnina kuinadi leiroisi. Ahing lekpanga moy idea duna yari kay ngana buhona si. Ay sumagi wadu taraga kaino nang somukira abo. Kari kiningay legi sidabo. Noina dukyam na kirido. Kari mata tawroy ras ka iga yawri siti. Kari mata kiruno. Tanzado da sing thiba sakiba rahun ga ras ka sulaami. Ay na rahun da lang na duna sumnahangi. Rahun nang ipun upido bo hauzi paw lehewribo. Ay wadu da rahun su tamna sumna hairei. Itaw noy tazadaba tawno. Ay na hairi siya simbani. Noina sada ting naraga soydina kangni. Ay na somo ado hauzik chatpati di lehewdarba natro. Rasa su lehewdida kanamata. Mana wakana kanjan bagini. Ay na so parese lao sida pamulao. Asumna akwese puna koina pamdo na sakto thongami. Ay na so nungayri henga sidi jingdaga sak thongaga sabasi. Haybo haygadaba mandi. Ay wado da imanaba rasta sunoktuna. Nangde amukpok sara amkiroy. Akwai di sak yamna sanari. Ay na so jingdadi sarak tri atay mapamdadi yamna sanari. Wari sasado sak thongbadu loisalle. Sai sang thongba loirakpada akuso hidak khara paisi haidana. Hidak so khara thaknarami. Aram. Hidak khara thaksanna kibadagi akwese ngangiba wasa pungangda ngangnay. Tanzado rahunse mapan thogi haidana thokirami. Ngayak lerga rahunso tamna muksangakuna. Itawsida nupi masatkibagi wani. Ay sumana ngangibadu taraga sumna hai. Nangna nupida haidlay. O nupido nang hekwaisello. Rahunso hidak ngawbagi mayayna ina nganglibadu kumai. Hoine kwasilla sirak hangdi jingda leiba nupisi koiragadi. Ay so jingda dum leirasi hairadi kamayna tawni. Waduda kwaso hidak ngawnaraba ngaktani na punokta nuami. Ngayak lerga koina leiriba mapamaduda. Maningda mi machatpadong na tawrei. Akwaso hidak ka ngawbaga kana lautuna. Hait kanano migi tungsida chatana sanarisi. Akwai kihaliba kaidura nuigisi. Lao mangda thoro hidak thakminasi. Adumayna lumaga leibana di kanaroy. Si haidana iso kana lautuna ngangami. Aina dumna laubadagi salambado muksa plep kirami. Ngayak lerga koina leiriba mapamasida. Nuksi kana sitpa haurei. Adumna nuksi silakpa adudagi akwese pamba ngamdabadagi lekpatnarami. Aina so itawsing nuksi sidi kamayna tawni. Saksaphongwa amata khanglaroyni tawrisi. Rasna su painariba pochai sing ado khomjelo hairei. Akwai su pochai sing ado kana phadu nang hek leirami. Phana kuina leiraba tungda akwese hidaki mayayna. Akwese mafam aduda tumthanakre. Phana kuina tumnuraga idi mikap thorami. Aina mikap thoroktuna pung yengubada. Ahingi pung baro henduna leirami. Aiso pung ado ubada khangduna imanaba sing ado hautuami. Raso hogalaktuna tamna sumna hairei. As kaino aigi mangda nupi ngaktu burami. Aiso dumna harakpaduda gyan tanaba masado. Kana nomduna haudoi. Raso ina dumna haudorokpaduda wakan thoktuna. Itaw akwai di sida hauzik phawbu leiribo. Aina so akwai di phana kuina tumtharurapa maalene.
Imanaba Raso aingoda onsenduna pung kaya targi itaw hujikpo. Ainasu pung baro hele anisi amukta haudoroo. Sak saraga thuna yumda hankinaba tawsi. Imanaba Raso khwait haidana tumiba Rahul khaba bo haudoami. Moy anidusu hawgalai. Rahuna pung yengobada pung baro henduna leirambaduda. Pung sidi kaino. Khoida sida sum leirabo hujikpa. Ainasu ngauraga taraga leiraga yumda kamaina handoino. Rahun so koibuda munna yengduna sumna hairei. Itaw idi yamna kire yumda hannaba tawsi. Ainasu itaw sak hana sathoasi. Aduga hallasi. Natragade si amuk puraga satpado garida loina haidoani. Asi haina duna khusu sak sanaba kana laknari. Sak thiba khotpa loira duna sak saminarami. Tanja adudagi tungsida mi ma leibadungna tawrei. Adumna tawrokpadudai su tungma thoktuna yengami. Aina adumna yengubada Imanaba Rasna su ainguda yengduna. Kaidawruga itaw sak to sarudana. Thenge loibaga phat hannaba tawsi. Aisu moida haruragadi yararui haidana. Hoi tamak khumlaga sak to thuna sarami. Tanja aduda Rahungi tungasida masamdo kanano muna chingami. Imanaba Rahun su pakhatuna sak sarambadu phuk haugalli. Kaino itaw mi sak saringaida samchingi sibo. Aisu mana adumna harakpaduda amuk kaidawrugi hangami. Imanaba Rahuna su kaidawrugi kaida nangna hujitaigi samchingi itudi. Aisu wado targa ngakna sumna hai. Kaino itaw aidi nangunda karimada tawkiti. Rahun su saungning na ingunda hairei. Yari itaw aise kharaki galle haidana. Noina ingunda sanarini. Ay matungda gidi amukhana yaujararoy. Aisu mana saubaduda wakanda kaino ni mana saurisina. Si khanda na isu tumina sakto thuna sarami. Sak saba loisalakpada katumda gino khangdaba. Nupi amana kana kapagi makhon se tarami. Akhuisu makhol adu kiraduna tumin leinarami. Rasu tamna ingunda sumna hairei. Itaw sige singsibu tasengna tamnaba kaido tawri bazara. Aina su tarungadaba mali itaw. Natragadi makhon se karimata tarudabani. Thuna loisalo yarikai thuna hannaba tawsi. Rahul de tari iba makhol aduda kappabu haurei. Maduda ina su itaw nupaon thukna mankidreda. Sari do thuna loisalo yumda hannaba tawsi. Akhoi su charamadu thuna loisanarami. Adubo ngasaidagi kaptuna taramiba makhol adu. Tamna akhoina leiribasigi manakta naksalei. Akhoi su makhol aduna napsalakpaduda. Akoibada kulay leiduna yengduna lei. Aina su Imanaba Rasta onsenduna sumna hangi. Itaw sidi kamaina tawni. Yamna ningamdaba thawaina kappa mali asidi. Rasu kina hari itaw. Ay phabu kisalei. Lao gari manakta sasi thuna yumda hannaba tawsi. Si haidana khuji thuna posay singado pairaga. Gari dugi manaktamna laami. Gari duda posay singado hapsalaga thawge tawbada. Gari du start tawba yaramdi. Adumna yadabaduda Rahun su aingonda onsenduna. Kaino itaw nangna gari ayadaba puri iti. Aina su kaino itaw sumaina bihra amuk karakani di aidi khangdro. Ngasidi ay su kamaina tawrino khangdre. Gyan gamta tadre ay su karino tawrisi. Si haidana gari dagi amukum thaduni yangami. Gari do start tawba sukya yadraba duda. Akhoi su mathayam na sanarami. Ay su Imanaba Rasna onsenduna sumna hangi. Itaw rasidi kamdawni. Akhoi yumda hanbasidi. Rasna su mathayam na sana sumna kumai. Itaw gari yadrabanina kamaina handoino sibo. Si haidana isi phone du puthokduna muki ngami. Maduda babagi number aduda phone tawi. Adubo network phangdabadagi phone adu dum chatre. Aina su itaw phone network yadi. Sidi kamdawni sidi yamna ludori. Asumna leiringaida Rahun se lepambadagi tapna tumtharei. Akhoi su adumna tawrukpaduda Rahun bu ngakpiraduna. Rahun di akhoina kauribadu karimata khumaktre. Masado chingbadawna makhong makhut chap tingduna leikhre. Mataw aduda akhoi ahumse yamna pakhalami. Aina ras gari da ising yaubudi amukta pura'u. Si haidana ising asingbadu lauraga. Mayada tamna haiduna pithami. Makokta ising tharabasu Rahun si. Masado dum thiktoktuna laikre. Rasidi kamaina tawni gari su yadana leire yum handoisi. Si haidana akhoina Rahun bu gya laknaba kana honarami. Gya lakmandraba aduda akhoisi matha sanaduna lei. Ngayaki matungdagi de gari do muk start tawduna yengbada. Handakti isona zanbidana gari do start hauraki. Madudagi akhoisi mafam aduda sak sanabagi posai singado. Mafam aduda loina huntuomaga. Gari aduda tungkhatuna akhoisi yum tamna gari do thaurami. Uchina di yum phawdi yaurami. Aduga gyan tadriba Imanaba adu. Mayumda akhoina thinjalami. Aduga mama mapa singda so akhoina wari pumba tammi. Maduda mama mapa sing aduna maiba makauduna. Hujiki Imanaba si yenghalami. Maduda maibaduna so sumna hairei. Mafam aduda nupi ma thauri yaduna sikhiba ma yaukre. Singyaga oibaga mafam aduda mira lamba onduna.
ꯑꯗꯥꯏꯗ ꯀꯣꯏꯄꯥꯏ ꯄꯥꯏꯔꯒ ꯂꯩꯕꯗꯨ ꯑꯉꯥꯡꯁꯤꯡ ꯑꯗꯨꯅ ꯅꯨꯃꯤꯗꯥꯡꯗ ꯆꯥꯛ ꯆꯥꯅꯁꯜꯂꯨꯗꯅ ꯃꯈꯣꯏꯒꯤ ꯃꯅꯥꯛꯇ ꯆꯪꯉꯛꯇꯨꯅ ꯃꯆꯤꯟꯖꯥꯛ ꯇꯥꯜꯂꯛꯄꯅꯤ꯫ ꯐꯔꯦ ꯑꯩ ꯂꯥꯏ ꯈꯨꯔꯝꯃꯒꯦ ꯀꯔꯤꯁꯨ ꯇꯧꯔꯔꯣꯏ ꯍꯥꯏꯗꯅ ꯃꯥꯏꯕꯗꯨꯅ ꯂꯥꯏ ꯈꯨꯔꯝ ꯊꯣꯛꯄꯤꯔꯛꯑꯝꯃꯤ꯫ ꯑꯗꯨꯃꯥꯏꯅ ꯃꯥꯏꯕꯗꯨꯅ ꯂꯥꯏ ꯈꯨꯔꯝ ꯊꯣꯛꯑꯒ ꯑꯩꯈꯣꯏꯅ ꯆꯥꯛ ꯆꯥꯅꯕ ꯃꯐꯝ ꯑꯗꯨꯗ ꯑꯃꯨꯛꯀꯁꯨ ꯆꯠꯇꯨꯅ ꯃꯥꯏꯕꯗꯨꯅ ꯑꯗꯥꯏꯗ ꯂꯥꯏ ꯇꯤꯟ ꯑꯃꯨꯛ ꯈꯣꯏꯔꯝ ꯊꯣꯛꯑꯝꯃꯤ꯫ ꯃꯁꯤꯒꯤ ꯃꯈꯥ ꯇꯥꯔꯛꯄꯗ ꯏꯃꯥꯟꯅꯕꯗꯨ ꯒ꯭ꯌꯥꯟ ꯇꯞꯅ ꯇꯞꯅ ꯂꯥꯛꯏ꯫ ꯃꯗꯨꯒꯤ ꯃꯇꯨꯡ ꯑꯩꯈꯣꯏꯁꯨ ꯑꯃꯨꯛ ꯍꯟꯅ ꯆꯤꯡꯗ ꯆꯥꯛ ꯆꯥꯅꯕ ꯈꯣꯠꯄ ꯑꯃꯠꯇ ꯇꯧꯈꯤꯗ꯭ꯔꯦ꯫ ꯃꯁꯤꯅꯤ ꯃꯌꯥꯝ ꯉꯁꯤꯒꯤ ꯔꯤꯌꯦꯜ ꯍꯣꯔꯔ ꯁ꯭ꯇꯣꯔꯤ꯫ ꯃꯊꯪꯒꯤ ꯋꯥꯔꯤ ꯊꯥꯒꯠꯂꯛꯄꯗ ꯃꯌꯥꯝ ꯄꯨꯟꯅ ꯑꯃꯨꯛ ꯊꯦꯡꯅꯔꯁꯤ꯫ ꯉꯁꯤꯒꯤꯗꯤ ꯃꯌꯥꯝꯗꯒꯤ ꯀꯥꯏꯅꯅꯕ ꯕꯤꯗꯥꯏ ꯂꯧꯖꯔꯦ꯫